ꯃꯌꯥꯝꯕꯨ ꯃꯤꯅꯥꯛꯁꯤ ꯂꯥꯏꯁ꯭ꯔꯝꯅ ꯇꯔꯥꯝꯅ ꯑꯣꯛꯆꯕꯒ ꯂꯣꯏꯅꯅ ꯏꯀꯣꯛ ꯅꯣꯟꯅ ꯈꯨꯔꯨꯝꯖꯔꯤ꯫ ꯉꯁꯤꯁꯨ ꯃꯍꯧꯁꯥꯒꯨꯝ ꯌꯥꯝꯅ ꯅꯨꯡꯉꯥꯏꯔꯕ ꯋꯥꯔꯤ ꯃꯆꯥ ꯑꯃ ꯄꯨꯗꯨꯅ ꯂꯥꯛꯆꯔꯤ꯫ ꯋꯥꯔꯤ ꯑꯁꯤꯕꯨ ꯊꯥꯕꯤꯔꯛꯄꯅ ꯔꯕꯤꯅꯥ ꯃꯣꯏꯔꯥꯡ꯫ ꯍꯧꯖꯤꯛ ꯃꯌꯥꯝꯒꯤ ꯃꯐꯝꯗ ꯋꯥꯔꯤ ꯑꯁꯤ ꯈꯨꯗꯣꯜ ꯇꯝꯖꯔꯛꯂꯒꯦ꯫ ꯃꯌꯥꯝ ꯄꯨꯟꯅ ꯇꯥꯃꯤꯟꯅꯔꯁꯤ꯫ ꯄꯥꯜꯍꯩꯕꯤ ꯃꯆꯤꯟꯗ ꯏꯁꯩ ꯑꯃ ꯉꯪꯗꯨꯅ ꯂꯩ꯫ ꯅꯥꯆꯣꯝ ꯑꯃ ꯊꯦꯠꯀꯦ ꯍꯥꯏꯗꯅ ꯃꯥꯡꯒꯣꯟꯗ ꯊꯦꯠꯂꯤꯕ ꯃꯤꯡꯁꯦꯜ ꯃꯃꯥꯡꯗꯨꯅ ꯂꯦꯞꯇꯨꯅ ꯂꯩꯔꯝꯃꯤ꯫ ꯌꯦꯡꯉꯨ ꯏꯇꯥ ꯆꯥꯟꯅꯕꯤ, ꯌꯦꯡꯉꯨ ꯏꯇꯥ ꯆꯥꯟꯅꯕꯤ, ꯅꯤꯡꯊꯤꯔꯦ, ꯐꯖꯔꯦ, ꯂꯝꯗꯟꯕ ꯈꯣꯏꯃꯨ ꯃꯍꯥꯛꯁꯦ꯫ ꯌꯦꯡꯉꯨꯅꯦ ꯏꯇꯥ ꯆꯥꯟꯅꯕꯤ꯫ ꯑꯩꯁꯦ ꯐꯗꯤ ꯐꯖꯕꯖꯥꯠꯅꯤ꯫ ꯑꯗꯨꯅꯕꯨ ꯂꯩꯀꯥꯏ ꯑꯁꯤꯗ ꯃꯧ ꯅꯍꯥ ꯂꯩꯔꯤꯕ ꯃꯌꯥꯝꯁꯤꯗ ꯖꯇ꯭ꯔꯥ ꯄꯨꯕꯩ ꯍꯥꯏꯗꯗꯅ ꯑꯩꯉꯣꯟꯗ ꯇꯥꯟꯅ ꯇꯥꯟꯅꯗꯅ ꯍꯥꯏꯔꯤꯕ ꯑꯁꯤ ꯃꯈꯣꯏꯒꯤ ꯃꯃꯥꯏ ꯑꯣꯏꯖꯒꯦ ꯍꯥꯏꯗꯅ ꯍꯥꯏꯔꯤꯕꯅꯤꯅꯦ ꯇꯧꯔꯤꯁꯦ꯫ ꯍꯣꯏꯗ, ꯑꯗꯨꯕꯨꯗꯤ ꯑꯩꯉꯣꯟꯗꯒꯤ ꯍꯦꯟꯕ ꯂꯩꯀꯥꯏ ꯑꯁꯤꯗ ꯂꯩꯇꯕꯒꯤꯅꯤꯗꯅ꯫ ꯍꯥꯏ, ꯀꯔꯤꯅꯣꯅꯦ ꯅꯪꯅ ꯃꯤꯡꯁꯦꯜ ꯃꯃꯥꯡ ꯑꯗꯨꯗ ꯂꯦꯞꯂꯒ ꯅꯊꯟꯇ ꯋꯥꯔꯤ ꯁꯥꯔꯤꯕꯗꯨꯕꯨ? ꯅꯠꯇꯦ, ꯅꯪꯕꯨ ꯉꯥꯎꯔꯕ꯭ꯔꯣ? ꯍꯣ, ꯃꯈꯣꯏ ꯃꯄꯥ, ꯑꯩꯁꯦ ꯐꯖꯕ ꯍꯟꯗ꯭ꯔꯤꯕ ꯅꯠꯇ꯭ꯔꯣ? ꯊꯥꯏꯅꯒꯤ ꯄꯥꯜꯍꯩꯕꯤ ꯍꯥꯏꯗꯅ ꯃꯤꯡ ꯁꯦꯒꯥ ꯀꯥꯏꯈꯩ ꯆꯠꯄꯤꯗꯣ, ꯍꯧꯖꯤꯛꯁꯨ ꯐꯖꯕ ꯍꯟꯗ꯭ꯔꯤꯕ ꯅꯠꯇ꯭ꯔꯣ ꯃꯈꯣꯏ ꯃꯄꯥ? ꯍꯥꯏ, ꯅꯁꯥ ꯅꯊꯟꯇ ꯊꯥꯒꯠꯄꯗ ꯀꯥꯆꯤꯟ ꯌꯧꯏ ꯍꯥꯏꯕꯗꯣ ꯅꯪ ꯇꯧꯔꯦꯅꯦꯀꯣ? ꯏꯁ, ꯁꯤꯕꯨ ꯑꯩꯅ ꯍꯦꯛꯇ ꯍꯥꯏꯖꯤꯟꯅꯕ꯭ꯔꯣ? ꯃꯈꯣꯏ ꯃꯄꯥꯅ ꯅꯨꯄꯤ ꯑꯍꯜꯗꯨ ꯂꯩꯔꯤꯉꯩꯗꯒꯤ ꯅꯠꯇ꯭ꯔꯣ ꯑꯩꯕꯨ ꯀꯣꯏꯇꯥꯟ ꯇꯥꯟꯅꯈꯤꯕꯗꯣ? ꯑꯗꯨꯃꯛꯅ ꯅꯨꯄꯤ ꯂꯩꯈꯤꯗ꯭ꯔꯕ ꯐꯥꯎꯕꯗ ꯑꯩꯕꯨ ꯑꯃꯨꯛ ꯂꯧꯕꯤꯔꯤꯕ ꯅꯠꯇ꯭ꯔꯣ? ꯃꯗꯨ ꯑꯩꯕꯨ ꯐꯖꯕꯒꯤ ꯅꯠꯇ꯭ꯔꯅꯦ? ꯃꯥꯅꯤ, ꯃꯥꯅꯤ꯫ ꯅꯪꯒꯤ ꯐꯖꯕ ꯅꯤꯡꯊꯤꯕ ꯑꯁꯤꯗꯅꯤꯅꯦ ꯑꯩꯁꯦ ꯅꯨꯄꯤꯒ ꯑꯃꯨꯛ ꯍꯟꯅ ꯊꯤꯔꯔꯣꯏ ꯍꯥꯏꯅ ꯈꯜꯂꯨꯔꯕꯅꯤ꯫ ꯑꯗꯨꯕꯨ ꯌꯥꯗꯦꯅꯦ꯫ ꯅꯪꯅ ꯃꯪꯗ ꯂꯥꯛ ꯂꯥꯛꯇꯅ ꯑꯩꯕꯨ ꯀꯣꯏꯀꯧ ꯀꯧꯕꯒꯨꯝ ꯇꯧꯋꯤꯅꯦ ꯅꯪꯕꯣ꯫ ꯏꯁ, ꯍꯣ, ꯑꯩꯁꯨꯅꯦ, ꯌꯨꯝ ꯄꯥꯟꯗꯕ ꯃꯈꯩ ꯃꯈꯣꯏ ꯃꯄꯥꯅ ꯑꯩꯕꯨ ꯂꯧꯕ ꯂꯥꯛꯈꯤꯅꯤ ꯍꯥꯏꯅ ꯈꯪꯗꯅ ꯈꯨꯃꯨ ꯊꯣꯛꯄ ꯃꯈꯩ ꯈꯥꯡꯂꯝꯃꯤꯕ ꯑꯁꯤꯅꯤ꯫ ꯃꯃꯥ, ꯅꯪꯁꯦ ꯇꯁꯦꯡꯅ ꯐꯗꯤ ꯐꯖꯩꯀꯣ꯫ ꯑꯩꯒꯤ ꯃꯤꯠꯅꯔ ꯈꯪꯗꯦ, ꯅꯪꯉꯣꯟꯗꯒꯤ ꯍꯦꯟꯕꯁꯦ ꯑꯩ ꯎꯗ꯭ꯔꯤ꯫ ꯑꯩꯒꯤ ꯅꯨꯄꯤ ꯑꯍꯜꯗꯨꯕꯨꯗꯤ ꯏꯃꯥꯅ ꯄꯥꯝꯖꯅ ꯂꯧꯍꯟꯈꯤꯕ ꯑꯣꯏꯕꯒꯤ ꯂꯧꯈꯤꯕꯅꯤ꯫ ꯑꯗꯨꯕꯨ ꯑꯩꯗꯤ ꯄꯥꯈꯪ ꯑꯣꯏꯔꯤꯉꯩꯗꯒꯤ ꯅꯪꯕꯨ ꯑꯗꯨꯝ ꯄꯥꯝꯖꯩ, ꯉꯥꯎꯖꯩ꯫ ꯑꯗꯨꯅꯕꯨ ꯅꯨꯄꯤ ꯑꯍꯜꯗꯣ ꯉꯟꯇꯥꯅ ꯍꯦꯛ ꯁꯤꯗꯣꯛꯈꯤꯗꯅ ꯉꯁꯤꯗꯤ ꯏꯕꯥꯅꯤ ꯑꯃꯨꯛ ꯊꯨꯡꯅꯔꯦꯗꯅ꯫ ꯍꯣ, ꯑꯗꯨꯕꯨꯗꯤ ꯑꯩꯒꯤ ꯃꯌꯥꯏꯅ ꯀꯟꯕꯒꯤꯔꯥ, ꯃꯈꯣꯏ ꯃꯄꯥꯒꯤ ꯃꯌꯥꯏꯅ ꯀꯟꯕꯅꯔꯥ ꯑꯃ ꯇꯧꯔꯦꯗꯅ꯫ ꯑꯗꯣ ꯁꯦ, ꯁꯤ ꯑꯃꯨꯛꯇ ꯊꯦꯠꯄꯤꯔꯛꯎꯁꯦ ꯁꯝꯖꯤꯁꯤꯗ꯫ ꯅꯪꯒꯤ ꯂꯩꯔꯥꯡ ꯅꯥꯆꯣꯝ ꯑꯁꯤꯅ ꯅꯨꯄꯥ ꯑꯇꯣꯞꯄꯒꯗꯤ ꯑꯃꯨꯛ ꯐꯥꯕ ꯌꯥꯔꯣꯏꯀꯣ꯫ ꯏꯁ, ꯇꯨꯀꯠꯆꯗ꯭ꯔꯥ? ꯍꯣ, ꯑꯩꯗꯤ ꯃꯈꯣꯏ ꯃꯄꯥ ꯅꯠꯇꯕ ꯀꯅꯥꯁꯨ ꯍꯟꯅ ꯌꯦꯡꯖꯔꯛꯇꯤꯌꯦ꯫ ꯄꯥꯝꯃꯤ ꯅꯨꯡꯁꯤ ꯂꯧꯒꯦ ꯍꯥꯏꯕꯗꯤ ꯀꯣꯡꯒꯥꯏ ꯑꯃꯅꯤ꯫ ꯑꯩꯅ ꯌꯥꯕꯤꯗꯕꯩ ꯋꯥꯅꯤ꯫ ꯍꯥꯏ, ꯑꯗꯨꯅꯅꯤꯅꯦ ꯑꯩꯅ ꯍꯥꯏꯔꯤꯕꯁꯦ꯫ ꯃꯃꯤꯠ ꯉꯥꯎꯕ ꯃꯧ ꯑꯣꯏꯔꯁꯨ ꯂꯧꯒꯦ ꯍꯥꯏꯕ ꯄꯥꯈꯪꯗꯒꯤ ꯅꯨꯄꯤ ꯊꯤꯕꯗꯒꯤ ꯃꯌꯥꯝ ꯑꯃ ꯂꯩꯔꯤꯕꯅꯤꯅꯦ꯫ ꯃꯈꯣꯏꯅ ꯑꯃꯨꯛ ꯅꯪꯕꯨ ꯐꯥꯕꯤꯈ꯭ꯔꯕꯗꯤ ꯑꯩꯗꯤ ꯃꯥꯡꯖꯔꯦꯗꯅ꯫ ꯑꯗꯨꯅꯅꯦ, ꯅꯥꯆꯣꯝ ꯐꯖ ꯐꯖꯕ ꯆꯤꯜꯂꯒ ꯃꯄꯥꯟꯗꯒ ꯀꯣꯏꯆꯠ ꯆꯠꯈꯤꯅꯨꯀꯣ꯫ ꯍꯣ, ꯈꯝꯕꯜ ꯆꯥꯎꯕꯤꯔꯅꯣ ꯍꯅꯨꯊꯪꯁꯤꯗ꯫ ꯅꯨꯄꯥꯅ ꯐꯅ ꯄꯥꯝꯂꯕꯁꯨ, ꯐꯅ ꯈꯣꯏꯗꯥꯔꯕꯁꯨ, ꯌꯥꯒꯗꯕ ꯑꯩꯅ ꯌꯥꯗ꯭ꯔꯕꯗꯤ ꯀꯔꯤꯁꯨ ꯎꯄꯥꯏ ꯂꯩꯕ ꯖꯥꯠ ꯅꯠꯇꯦ꯫ ꯑꯩꯅ ꯀꯦꯔꯤꯕꯁꯤꯗꯤ ꯃꯈꯣꯏ ꯃꯄꯥꯒꯤ ꯃꯥꯏ ꯑꯣꯏꯅꯕꯅꯤ꯫ ꯍꯥ, ꯃꯪꯂꯦꯝꯒꯤ ꯅꯨꯄꯤ ꯄꯥꯜꯍꯩꯕꯤꯗꯣ ꯅꯥꯆꯣꯝ ꯅꯤꯡꯊꯤ ꯅꯤꯡꯊꯤꯅ ꯊꯦꯠꯈ꯭ꯔꯦ, ꯑꯣꯟꯊꯣꯛꯅ ꯆꯤꯡꯂꯦꯝꯅ ꯐꯖꯈ꯭ꯔꯦ ꯀꯥꯏꯅ ꯍꯥꯏꯅꯔꯤꯕꯅꯤ ꯂꯩꯀꯥꯏ ꯑꯁꯤꯗ꯫ ꯑꯗꯨꯕꯨꯗꯤ ꯑꯩꯁꯨ ꯈꯪꯉꯤꯗ꯫ ꯑꯩꯁꯨ ꯂꯩꯀꯥꯏ ꯑꯁꯤꯗ ꯉꯛꯁꯦ ꯍꯥꯏꯒꯠꯇꯅ ꯆꯠꯂꯤꯕꯅꯤ꯫ ꯅꯨꯄꯤ ꯃꯁꯛ ꯃꯇꯧ ꯐꯖꯕ ꯂꯧꯕ ꯍꯥꯏꯕꯁꯤ ꯑꯩꯒꯤꯁꯨ ꯃꯥꯏꯅꯤꯅꯦ꯫ ꯍꯥꯏ, ꯑꯗꯣ ꯅꯆꯥꯅꯨꯄꯤꯗꯤ ꯎꯗꯦꯅ? ꯅꯠꯇꯦ, ꯃꯥꯕꯨ ꯀꯗꯥꯏ ꯆꯠꯀꯅꯤ ꯍꯥꯏꯗꯅ ꯍꯥꯏꯔꯝꯕꯒꯦ? ꯑꯁ! ꯍꯧꯔꯛꯏ ꯃꯥꯒꯤ ꯃꯆꯥꯅꯨꯄꯤꯁꯦ ꯑꯃꯨꯛ꯫ ꯍꯣ, ꯑꯩ ꯈꯪꯖꯗꯦ, ꯈꯪꯖꯗꯦ꯫ ꯑꯩꯒꯤ ꯏꯆꯥ ꯅꯠꯇꯕꯅꯤꯅꯅꯦ, ꯃꯤꯒꯤ ꯃꯆꯥꯗꯣ ꯀꯗꯥꯏꯗ ꯀꯔꯤ ꯆꯠꯂꯤ ꯍꯥꯏꯗꯅ ꯑꯩ ꯁꯦꯟꯅꯕꯒꯤ ꯃꯇꯝꯒ ꯂꯩꯖꯗꯦ꯫ ꯑꯩꯅ ꯍꯥꯏꯕꯗꯣ, ꯅꯆꯥ ꯑꯁꯦ ꯃꯇꯥ ꯑꯃ ꯇꯧꯏ ꯍꯥꯏꯗꯅ꯫ ꯁꯤꯕꯨ ꯂꯩꯁꯥꯕꯤ ꯑꯃꯒꯤ ꯃꯔꯝ ꯆꯠꯂꯣ? ꯇꯨꯀꯠꯆꯩ꯫ ꯑꯩꯈꯣꯏꯅ ꯂꯩꯁꯥꯔꯛꯄꯗꯗꯤ ꯑꯁꯨꯃꯥꯏꯅ ꯀꯣꯏꯆꯠ ꯆꯠꯂꯛꯇꯦ꯫ ꯁꯤꯗꯩꯁꯤꯗ ꯅꯨꯄꯥ ꯑꯃꯒ ꯒꯥ ꯒꯥ ꯍꯦꯛ ꯇꯧꯔꯒ ꯂꯩꯔꯗꯅ꯫ ꯃꯈꯣꯏ ꯃꯄꯥꯅ ꯉꯥꯡꯕ ꯆꯩꯕ ꯋꯥꯠꯄ꯫ ꯑꯗꯨꯅꯅꯤ ꯍꯌꯦꯡꯅꯦ ꯐꯠꯇ ꯅꯨꯡꯗꯒ ꯊꯣꯛꯂꯒ ꯑꯩꯉꯣꯟꯗꯒ ꯇꯥꯏꯅꯔꯛꯀꯅꯨꯀꯣ, ꯑꯩꯗꯤ ꯍꯥꯏꯖꯍꯧꯔꯤꯁꯤꯅꯤ꯫ ꯃꯁꯦ ꯈꯔꯗꯤ ꯍꯦꯟꯃꯜꯂꯕꯅꯤ꯫ ꯑꯗꯨꯕꯨ ꯅꯪꯁꯨ ꯃꯃꯥꯅꯤ, ꯈꯔ ꯆꯩ ꯊꯥꯡꯗꯅ ꯇꯧꯕ ꯀꯩꯗꯧꯒꯦ? ꯍꯣ, ꯆꯩꯔꯦ, ꯉꯥꯡꯂꯦ꯫ ꯑꯩꯅ ꯆꯩꯕ ꯉꯥꯡꯕ ꯇꯧꯕꯗꯅꯦ ꯅꯆꯥ ꯑꯁꯤꯅ ꯑꯩꯕꯨ ꯄꯣꯛꯇꯕꯤꯅꯤ ꯍꯥꯏꯗꯅ ꯅꯥꯆꯨꯡꯕꯤꯗꯤꯌꯦ꯫ ꯀꯔꯤꯒꯤꯅꯣꯅꯦ ꯃꯥꯅ ꯑꯗꯨꯃꯥꯏꯅ ꯇꯧꯔꯤꯕꯁꯤꯅ? ꯅꯤꯡꯊꯤꯅ ꯋꯥꯔꯤ ꯁꯥꯟꯅꯗꯕ ꯌꯥꯗ꯭ꯔꯦ, ꯑꯩꯅꯒ ꯆꯤꯟꯕꯒ꯫ ꯑꯗꯣ ꯃꯥꯅ ꯉꯝ ꯌꯥꯄꯣꯟꯇꯦ, ꯃꯥ ꯂꯩꯁꯥꯕꯤꯅꯤ, ꯃꯤꯒꯤ ꯃꯃꯤꯠ ꯆꯥꯎꯅꯕꯅꯤ꯫ ꯃꯥꯅ ꯌꯥꯗꯦ ꯍꯥꯏꯔꯒ ꯌꯥꯕ꯭ꯔꯅꯦ? ꯆꯩꯌꯨ ꯉꯥꯡ, ꯑꯩꯅ ꯌꯥꯏ꯫ ꯃꯃꯥ ꯃꯄꯥꯅ ꯃꯆꯥꯕꯨ ꯋꯥꯔꯛꯇꯅ ꯀꯅꯥꯅ ꯋꯥꯔꯛꯀꯅꯤ? ꯄꯥꯜꯍꯩꯕꯤ ꯀꯦꯊꯁꯤꯟꯅꯔꯒ ꯍꯥꯏꯔꯛꯏ꯫ ꯍꯣꯏ, ꯑꯗꯣ ꯃꯈꯣꯏ ꯃꯄꯥ, ꯑꯩꯅꯅꯦ ꯋꯥꯈꯜ ꯑꯃ ꯁꯨꯝ ꯈꯜꯂꯤꯕ꯫ ꯑꯩꯈꯣꯏ ꯇꯈꯦꯜꯂꯩꯁꯦ ꯅꯨꯄꯥ ꯑꯃꯗ ꯊꯥꯖꯈ꯭ꯔꯁꯤꯕ꯫ ꯃꯥꯅ ꯂꯩꯁꯥꯕꯤ ꯑꯣꯏꯔꯒ ꯁꯨꯝ ꯂꯩꯕꯁꯦ ꯑꯩꯈꯣꯏꯅ ꯅꯤꯡꯊꯤꯅ ꯁꯦꯟꯅꯕ ꯉꯝꯕꯁꯨ ꯅꯠꯇꯦ꯫ ꯍꯌꯦꯡ ꯑꯩꯈꯣꯏꯅ ꯄꯥꯝꯗꯕ ꯅꯨꯄꯥ ꯑꯃꯗ ꯊꯣꯛ ꯆꯦꯟꯊꯣꯛꯈ꯭ꯔꯣ, ꯑꯩꯈꯣꯏꯇꯅꯤ ꯋꯥꯗꯅ ꯂꯩꯍꯧꯒꯗꯕ꯫ ꯅꯪꯅ ꯍꯥꯏꯔꯤꯗꯨꯁꯨ ꯆꯨꯝꯃꯤ꯫ ꯑꯗꯨꯕꯨ ꯀꯅꯥꯗꯅꯣ ꯑꯩꯈꯣꯏꯅ ꯃꯥꯕꯨ ꯊꯥꯖꯒꯗꯧꯔꯤꯕꯁꯦ? ꯃꯇꯝꯁꯤꯗ ꯁꯦꯜ ꯄꯥꯏꯕ, ꯁꯪꯒ ꯂꯩꯕ, ꯒ꯭ꯌꯥꯟ ꯇꯥꯕ ꯃꯤꯗꯤ ꯊꯤꯕ ꯑꯣꯟꯊꯣꯛꯅ ꯋꯥꯈ꯭ꯔꯦ ꯇꯧꯔꯤꯁꯦ꯫ ꯄꯥꯜꯍꯩꯕꯤ ꯅꯣꯛꯁꯤꯟꯅꯔꯒ ꯍꯥꯏꯔꯛꯏ, "ꯑꯗꯨꯒꯤꯗꯤ ꯀꯔꯤꯁꯨ ꯋꯥꯕꯤꯔꯨꯔꯅꯨ꯫ ꯑꯩꯅꯅꯦ ꯏꯈꯨꯠ ꯆꯥꯕ ꯏꯌꯥ ꯑꯃ ꯍꯥꯏꯅꯗꯨꯅ ꯊꯝꯂꯕꯅꯤ꯫ ꯃꯉꯣꯟꯗ ꯂꯩꯔꯗꯤ ꯏꯆꯥꯁꯦ ꯅꯨꯡꯉꯥꯏꯒꯗꯧꯔꯤꯕꯅꯤ, ꯃꯈꯨꯠꯇ ꯍꯥꯝꯂꯒ ꯆꯥꯒꯗꯧꯔꯤꯕ꯫ ꯑꯗꯨꯅꯅꯦ ꯍꯌꯦꯡ ꯃꯌꯨꯝ ꯃꯀꯩ ꯄꯥꯜꯂꯕꯁꯨ ꯑꯩꯈꯣꯏꯗ ꯀꯩꯁꯨ ꯌꯦꯜꯂꯛꯑꯣꯏꯗꯣꯏꯅꯤ꯫ ꯃꯈꯣꯏꯅ ꯁꯦꯜꯗꯣ ꯖꯣꯕ ꯖꯣꯕ ꯊꯣꯛꯂꯕꯗꯤ ꯑꯩꯈꯣꯏꯁꯨ ꯅꯨꯡꯉꯥꯏꯗꯣꯏ ꯅꯠꯇ꯭ꯔꯣ?" ꯃꯪꯂꯦꯝ ꯉꯥꯏꯍꯥꯛ ꯋꯥꯈꯜ ꯇꯧꯔꯒ ꯍꯥꯏꯔꯛꯏ, "ꯀꯅꯥꯅꯣꯅꯦ ꯅꯪꯅ ꯍꯥꯏꯔꯤꯕ ꯃꯤꯗꯨꯕꯣ? ꯅꯠꯇꯦ, ꯑꯩꯅ ꯈꯪꯕ ꯃꯤꯔꯣ?" "ꯍꯣꯏ, ꯃꯈꯣꯏ ꯃꯄꯥꯅ ꯈꯪꯕ ꯃꯤꯅꯤ, ꯑꯇꯩ ꯀꯅꯥꯁꯨ ꯅꯠꯇꯦꯗ꯫ ꯁꯦꯜ ꯄꯥꯏꯕ, ꯃꯁꯥ ꯅꯥꯟꯕ, ꯃꯕꯨꯛ ꯁꯦꯡꯕ, ꯃꯔꯝꯆꯠ ꯆꯨꯝꯕ, ꯑꯃꯠꯇ ꯉꯥꯏꯔꯕ ꯇꯥꯡꯂꯕ ꯃꯅꯤꯅꯤ ꯃꯍꯥꯛꯇꯤ꯫" "ꯑꯗꯨ ꯀꯅꯥꯅꯣ ꯍꯥꯏꯔꯨꯗꯅ? ꯅꯪꯅ ꯑꯗꯨꯛ ꯋꯥꯡꯅ ꯊꯥꯡꯒꯠꯂꯤꯕ ꯅꯨꯄꯥ ꯑꯗꯨꯕꯨ ꯑꯩꯁꯨ ꯑꯃꯨꯛꯇ ꯃꯁꯛ ꯈꯪꯒꯦꯗꯅ꯫" "ꯍꯣ, ꯑꯇꯩ ꯀꯅꯥꯁꯨ ꯅꯠꯇꯤꯌꯦ, ꯑꯩꯈꯣꯏ ꯃꯨꯈꯥꯏꯕꯨꯅꯤ꯫" "ꯍꯩꯃꯥ, ꯍꯣꯏꯅꯦꯍꯦ, ꯌꯥꯝꯅ ꯅꯛꯅ ꯂꯩꯔꯝꯃꯦꯗꯅ꯫ ꯑꯩꯗꯤ ꯅꯍꯥꯟ ꯃꯈꯩ ꯋꯥꯈꯜꯕꯨ ꯑꯣꯏꯁꯤꯜꯂꯨꯗꯦ꯫ ꯄꯥꯜꯍꯩꯕꯤ, ꯅꯪꯁꯦ ꯁꯤꯡꯗꯤ ꯁꯤꯡꯕꯖꯥꯠꯅꯤꯀꯣ꯫" "ꯍꯣ, ꯑꯗꯨꯅꯕꯨ ꯄꯥꯜꯍꯩꯕꯤ ꯍꯥꯏꯗꯅ ꯏꯃꯤꯡꯁꯦ ꯁꯦꯀꯥꯛ ꯀꯥꯏꯈꯩ ꯆꯠꯂꯤꯕ ꯑꯁꯤꯅꯤ꯫ ꯐꯔꯦ ꯐꯔꯦ, ꯅꯪꯅ ꯉꯁꯤ ꯍꯧꯗꯣꯔꯛꯂꯤꯕ ꯋꯥꯐꯝꯁꯦ ꯃꯇꯝ ꯆꯞ ꯆꯥꯔꯦ꯫ ꯍꯣꯔꯦꯟ ꯅꯆꯥꯅꯨꯄꯤ ꯍꯜꯂꯛꯑꯒ ꯍꯥꯏꯔꯁꯤ꯫ ꯑꯗꯨꯗꯤ ꯑꯩ ꯑꯃꯨꯛ ꯊꯕꯛ ꯆꯠꯂꯨꯈꯤꯒꯦꯀꯣ꯫" ꯑꯁꯤ ꯍꯥꯏꯔꯝꯂꯒ ꯃꯪꯂꯦꯝ ꯁꯣꯔ ꯄꯨꯡꯐꯝ ꯌꯦꯡꯗꯨꯅ ꯃꯈꯣꯡ ꯊꯥꯡꯗꯨꯅ ꯆꯠꯈꯤꯔꯝꯃꯤ꯫ ꯄꯥꯜꯍꯩꯕꯤꯅ ꯆꯦꯞꯊꯔꯒ ꯃꯄꯨꯔꯣꯏꯕꯅ ꯆꯠꯈꯤꯕ ꯑꯗꯨ ꯌꯦꯡꯅ ꯌꯦꯡꯅ ꯍꯥꯏꯔꯛꯏ, "ꯑꯩꯅ ꯀꯥꯞꯄ ꯇꯦꯟꯕꯨ ꯄꯥꯟꯗꯦ ꯍꯥꯏꯕ꯭ꯔꯣ? ꯐꯔꯦ, ꯃꯥꯗ ꯃꯌꯨꯝ ꯄꯥꯟꯈ꯭ꯔꯕꯗꯤ ꯋꯥꯏ ꯑꯃ ꯁꯪꯂꯗꯧꯅꯤ꯫ ꯃꯁꯦ ꯍꯜꯂꯛꯇꯦꯅꯦ꯫ ꯑꯩꯅ ꯍꯥꯏꯕꯗꯤ ꯀꯗꯥꯏꯗ ꯀꯔꯤ ꯇꯧꯕ ꯆꯠꯂꯤꯕꯅꯣ ꯍꯥꯏꯕꯅꯤꯗ꯫ ꯑꯁ, ꯑꯩꯅꯦ, ꯑꯩꯀꯣ, ꯁꯥꯎꯔꯣꯏꯒꯦ ꯇꯧꯕꯁꯦ ꯍꯦꯛꯇ ꯌꯥꯗꯦꯕꯁꯦ꯫ ꯈꯪꯒꯅꯤ, ꯉꯁꯤꯗꯤ ꯍꯟꯗ ꯍꯜꯂꯛꯈꯤꯁꯅꯨ꯫ ꯑꯩꯒꯤ ꯏꯇꯤꯛꯁꯦ ꯈꯪꯍꯟꯒꯦꯕ꯫" ꯅꯥꯀꯜ ꯑꯃꯔꯣꯝꯗꯅ ꯅꯥꯎꯕꯤꯅ ꯇꯈꯦꯜꯂꯩꯕꯨ ꯄꯨꯗꯨꯅ ꯃꯌꯨꯝꯗ ꯂꯥꯛꯂꯝꯃꯤ꯫ ꯅꯥꯎꯕꯤꯅ, "ꯇꯥꯆꯧ! ꯇꯥꯆꯧ! ꯃꯄꯥꯟꯗ ꯑꯃꯨꯛꯇ ꯊꯣꯛꯂꯛꯎ ꯂꯥꯎꯅꯦ! ꯀꯅꯥꯅꯣꯝꯃ ꯂꯥꯛꯑꯦꯕ! ꯌꯦꯡꯉꯨ ꯂꯥꯛꯑꯣ!" ꯂꯣꯌꯨꯝꯕ ꯈꯨꯗꯩ ꯑꯃꯅ ꯃꯀꯣꯛꯇ ꯌꯦꯠꯅ ꯌꯦꯠꯅ ꯊꯣꯛꯂꯛꯑꯒ ꯍꯥꯏꯔꯛꯏ, "ꯀꯅꯥꯅꯣ? ꯀꯅꯥ ꯂꯥꯛꯑꯒꯦ? ꯆꯥꯛꯅ ꯆꯥꯛ ꯂꯥꯝꯕꯅꯦ, ꯆꯥꯛ ꯆꯥꯔꯝꯗꯥꯏꯁꯤꯗ ꯀꯅꯥꯅꯣ ꯑꯃꯨꯛ ꯂꯥꯛꯏꯁꯤꯕꯣ? ꯑꯦ, ꯇꯈꯦꯜꯂꯩ, ꯅꯪ ꯑꯣꯏꯔꯦ? ꯑꯁ, ꯏꯀꯥꯏꯍꯦ, ꯑꯩꯗꯤ ꯀꯅꯥ ꯀꯅꯥ ꯑꯣꯏꯔꯕꯣꯏ ꯈꯜꯂꯨꯔꯦ꯫" ꯇꯈꯦꯜꯂꯩꯅ, "ꯇꯥ ꯂꯣꯌꯨꯝꯕ, ꯀꯩꯅꯣ, ꯆꯥꯛ ꯆꯥꯔꯝꯗꯥꯏ ꯑꯣꯏꯕꯒꯤ ꯃꯤꯒ ꯂꯥꯛꯍꯟꯅꯤꯡꯗꯕ ꯃꯇꯝ ꯍꯥꯏꯕꯗꯨꯔꯣ? ꯅꯥꯎꯕꯤ, ꯑꯩ ꯆꯠꯈ꯭ꯔꯒꯦ꯫ ꯅꯈꯣꯏ ꯇꯥꯆꯧꯁꯦ ꯆꯥꯛ ꯆꯥꯔꯝꯗꯥꯏꯗ ꯃꯤ ꯂꯥꯛꯑꯦ ꯍꯥꯏꯗꯅ ꯌꯥꯝꯅ ꯁꯥꯎꯕ ꯃꯥꯜꯂꯦ꯫" "ꯑꯦ ꯑꯦ, ꯀꯗꯥꯏꯗꯩꯅꯣ? ꯑꯩ ꯀꯔꯤꯝꯇ ꯁꯥꯎꯖꯗꯦꯀꯣ꯫ ꯑꯩꯗꯤ ꯃꯤ ꯑꯇꯣꯞꯄ ꯑꯣꯏꯔꯕꯣꯏ ꯈꯜꯂꯨꯔꯦ꯫" "ꯇꯥꯆꯧ, ꯏꯆꯦ ꯇꯈꯦꯜꯂꯩꯁꯦ ꯑꯩꯅ ꯑꯩꯈꯣꯏꯗ ꯉꯥ ꯊꯣꯡꯉꯤ, ꯇꯥꯆꯧꯅ ꯆꯥꯗꯕ ꯌꯥꯔꯣꯏ ꯍꯥꯏ ꯍꯥꯏꯗꯅ ꯅꯝꯗꯅ ꯄꯨꯔꯛꯏꯅꯦ꯫" "ꯑꯗꯣ ꯅꯥꯎꯕꯤ, ꯃꯁꯥꯅ ꯌꯥꯗꯅ ꯅꯝꯗꯅ ꯄꯨꯔꯛꯄꯗꯤ ꯅꯠꯇꯦꯀꯣ ꯅꯪꯒꯤꯁꯦ?" ꯇꯈꯦꯜꯂꯩ ꯁꯥꯎꯖꯤꯟꯅꯗꯨꯅ ꯍꯥꯏꯔꯛꯏ, "ꯃꯕꯨꯛ ꯐꯠꯇꯕ ꯃꯤꯗꯤ ꯐꯠꯇꯕ ꯋꯥꯈꯜ ꯑꯗꯨꯝ ꯍꯦꯛꯇ ꯈꯜꯂꯤ ꯍꯥꯏꯕꯗꯨꯅꯤ꯫ ꯅꯥꯎꯕꯤ, ꯑꯩ ꯆꯠꯈ꯭ꯔꯒꯦ꯫ ꯃꯕꯨꯛ ꯐꯠꯇꯕ ꯃꯤꯒꯤ ꯃꯅꯥꯛꯇ ꯑꯩ ꯂꯩꯅꯤꯡꯗꯦ꯫" "ꯏꯆꯦ, ꯀꯩꯗꯧꯕ ꯆꯠꯇꯣꯏꯅꯣ? ꯑꯩꯈꯣꯏ ꯇꯥꯆꯧꯁꯦ ꯉꯥꯎꯔꯕꯅꯤ꯫ ꯂꯥꯛꯑꯣ, ꯑꯩꯒ ꯆꯪꯉꯁꯤ ꯏꯃꯨꯡꯗ꯫" ꯑꯁꯤ ꯍꯥꯏꯗꯨꯅ ꯅꯥꯎꯕꯤꯅ ꯇꯈꯦꯜꯂꯩꯕꯨ ꯃꯈꯨꯠ ꯄꯥꯏꯗꯨꯅ ꯏꯃꯨꯡꯗ ꯄꯨꯁꯤꯟꯈꯤꯔꯝꯃꯤ꯫ ꯇꯈꯦꯜꯂꯩ ꯅꯨꯡꯁꯤꯗꯅ ꯂꯣꯌꯨꯝꯕꯗ ꯐꯩꯔꯞꯅ ꯌꯦꯡꯗꯨꯅ ꯆꯪꯈꯤꯔꯝꯃꯤ꯫ ꯂꯣꯌꯨꯝꯕ ꯅꯣꯛꯐꯦꯠ ꯇꯧꯅ ꯊꯃꯣꯏꯗ ꯃꯀꯥ ꯐꯟꯅ ꯍꯔꯥꯎꯅ ꯃꯣꯟꯗꯥ ꯅꯨꯡꯉꯥꯏꯅ ꯏꯃꯨꯡꯗ ꯆꯪꯈꯤꯔꯝꯃꯤ꯫ ꯆꯥꯛ ꯆꯥꯕ ꯂꯣꯏꯔꯕ ꯃꯇꯨꯡ ꯇꯈꯦꯜꯂꯩ ꯄꯥꯝꯃꯨꯕ ꯃꯍꯥꯛꯄꯨ ꯎꯖꯗꯨꯅ ꯄꯥꯝꯃꯨꯕ ꯃꯍꯥꯛꯀꯤ ꯃꯁꯥꯏꯀꯣꯟ ꯆꯠꯂꯨꯕꯒꯤ ꯃꯣꯟꯗꯥ ꯅꯨꯡꯉꯥꯏꯅ ꯅꯣꯛꯐꯦꯠ ꯅꯣꯛꯐꯦꯠ ꯇꯧꯗꯨꯅ ꯌꯨꯝꯗ ꯆꯪꯂꯛꯂꯝꯃꯤ꯫ ꯃꯇꯧ ꯑꯗꯨ ꯃꯃꯥ ꯄꯥꯜꯍꯩꯕꯤꯅ ꯃꯥꯡꯒꯣꯟꯗꯒꯤ ꯃꯈ꯭ꯋꯥꯡ ꯃꯦꯠꯇꯨꯅ ꯌꯦꯡꯗꯨꯅ ꯂꯥꯎꯔꯛꯂꯝꯃꯤ꯫ "ꯍꯥꯏ, ꯂꯝꯖꯥ ꯁꯔꯥ, ꯅꯪ ꯀꯔꯥꯏꯗ ꯆꯠꯂꯨꯏ ꯍꯥ? ꯀꯔꯥꯏꯗ ꯆꯠꯂꯨꯒꯦꯕ?" ꯇꯈꯦꯜꯂꯩ ꯄꯥꯈꯠꯅ ꯈꯨꯝꯃꯛꯏ꯫ "ꯏꯃꯥ, ꯑꯩ ꯑꯁꯤꯗ ꯆꯠꯂꯨꯕꯅꯤ꯫" "ꯀꯔꯤ? ꯑꯁꯤꯗ ꯍꯥꯏꯗꯤ ꯀꯔꯤ ꯍꯥ? ꯑꯩꯅ ꯄꯥꯝꯗꯦ, ꯌꯥꯅꯤꯡꯗꯦ ꯍꯥꯏꯕ ꯃꯐꯝꯗꯨꯗ ꯅꯪ ꯍꯟꯖꯤꯟ ꯍꯟꯖꯤꯟ ꯆꯠꯂꯕꯅꯦꯕ ꯍꯥ? ꯐꯩ ꯐꯩ, ꯅꯪ ꯅꯄꯥ ꯂꯥꯛꯑꯒ ꯍꯥꯏꯗꯣꯛꯀꯦꯕ꯫ ꯑꯩꯅ ꯐꯅ ꯁꯨꯝ ꯂꯩꯊꯣꯛꯄꯁꯤꯗ ꯅꯪ ꯅꯥꯎ ꯆꯥꯎꯔꯦꯅꯦ ꯍꯥ? ꯑꯩꯅ ꯅꯪꯉꯣꯟꯗ ꯃꯗꯨꯒꯤ ꯄꯨ ꯄꯥꯡ ꯁꯨꯗꯕ ꯏꯃꯨꯡꯗꯨꯗ ꯆꯪꯒꯅꯨ ꯍꯥꯏꯗꯅ ꯍꯥꯏꯔꯤꯕꯁꯦ ꯀꯌꯥꯔꯛ ꯁꯨꯔꯦ ꯍꯥ? ꯀꯌꯥꯔꯛ ꯁꯨꯔꯒꯦꯕ? ꯑꯩꯅꯦ, ꯑꯩ ꯋꯥ ꯌꯥꯝ ꯉꯥꯡꯕꯁꯦ ꯑꯩ ꯌꯥꯝ ꯄꯥꯝꯗꯦꯕ ꯑꯩ꯫ ꯑꯩꯕꯨꯅꯦ ꯋꯥ ꯌꯥꯝ ꯉꯥꯡꯕꯤ ꯇꯥꯍꯟꯒꯅꯨ꯫ ꯁꯦ, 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 ꯏꯪꯒꯤꯠꯇ, ꯏꯪꯒꯤꯠꯇ ꯈꯪꯅꯁꯦ, ꯏꯪꯒꯤꯠꯇ꯫" "ꯏꯃꯥ, ꯃꯤꯕꯨ ꯄꯨ ꯄꯥꯡ ꯁꯨꯗꯦ ꯍꯥꯏꯗꯅ ꯍꯦꯛꯇ ꯇꯤꯟꯅꯒꯅꯨ, ꯂꯣꯏꯅꯒꯅꯨ ꯍꯥꯏꯔꯤꯕꯗꯨ, ꯃꯗꯨ ꯅꯆꯥꯗꯤ ꯀꯌꯥ ꯌꯥꯖꯅꯤꯡꯗꯦ, ꯏꯃꯥ꯫" "ꯏꯁ, ꯍꯩꯔꯦꯗ, ꯑꯣꯟꯊꯣꯛꯅ ꯍꯩꯔꯦꯗ꯫ ꯑꯍꯜ ꯂꯃꯟꯗ ꯑꯣꯟꯈꯠꯇꯨꯅ ꯅꯆꯤꯟ ꯈꯨꯝꯃꯨ ꯍꯥꯏꯕꯗꯤ ꯅꯣꯏꯒꯤ ꯅꯃꯥ ꯑꯁꯤꯕꯗꯨꯅ ꯇꯥꯛꯄꯤꯔꯛꯄ꯭ꯔꯣ?" "ꯏꯃꯥ, ꯆꯨꯝꯅꯒꯤ ꯆꯨꯝꯅ ꯉꯥꯡꯕꯤꯌꯨ꯫ ꯑꯩꯒꯤ ꯂꯩꯈꯤꯗ꯭ꯔꯕ ꯏꯃꯥꯕꯨ ꯄꯜꯂꯒ ꯉꯥꯡꯕꯤꯒꯅꯨ꯫" "ꯉꯥꯡꯉꯤ, ꯑꯩꯗꯤ ꯉꯥꯡꯉꯤ꯫ ꯅꯪ ꯀꯩꯗꯧꯒꯦ ꯍꯥꯏꯕꯅꯣꯕ, ꯍꯥ? ꯅꯪ ꯀꯩꯗꯧꯒꯦ ꯍꯥꯏꯕꯅꯣꯕ?" "ꯑꯣ, ꯅꯣꯏꯒꯤ ꯅꯃꯥ ꯑꯁꯤꯕꯗꯣ, ꯃꯔꯝ ꯆꯠꯂꯨꯗꯕꯤꯗꯣ, ꯃꯗꯨꯒꯤ ꯃꯇꯧ ꯇꯝꯗꯅ ꯅꯠꯇ꯭ꯔꯣ ꯅꯪꯁꯨ ꯄꯥꯈꯪ ꯂꯩꯕ ꯏꯃꯨꯡꯗꯨꯗ ꯆꯪ ꯆꯪꯗꯅ ꯂꯩꯁꯤꯜꯂꯤꯗꯣ? ꯃꯁꯤꯗ ꯍꯦꯡꯉꯣ ꯍꯦꯡꯉꯣ ꯇꯧꯗꯅ꯫ ꯃꯤꯠꯁꯦ ꯌꯥꯝ ꯅꯥꯔꯦ꯫ ꯑꯩ ꯋꯥ ꯌꯥꯝ ꯉꯥꯡꯍꯟꯒꯅꯨ꯫ ꯑꯩꯁꯦ ꯋꯥ ꯌꯥꯝꯅ ꯉꯥꯡꯅꯤꯡꯗꯦ꯫ ꯋꯥ ꯌꯥꯝ ꯉꯥꯡꯕꯤ ꯇꯥꯍꯟꯒꯅꯨ ꯍꯥꯏꯁꯤꯅꯤ꯫" "ꯏꯃꯥ, ꯏꯃꯥꯅ ꯄꯥꯝꯗꯦ ꯌꯥꯅꯤꯡꯗꯦ ꯍꯥꯏꯗꯅ ꯇꯥꯛꯄꯤꯔꯤꯕꯗꯣ ꯅꯆꯥ ꯈꯪꯖꯩ꯫ ꯑꯗꯨꯕꯨ ꯅꯆꯥꯅ ꯃꯈꯣꯏꯒꯤ ꯏꯃꯨꯡꯕꯨꯗꯤ ꯌꯥꯝꯅ ꯅꯨꯡꯁꯤꯖꯔꯨꯔꯦ꯫ ꯅꯆꯥꯕꯨ ꯉꯥꯛꯄꯤꯌꯨ, ꯏꯃꯥ꯫" ꯑꯁꯤ ꯍꯥꯏꯔꯝꯂꯒ ꯇꯈꯦꯜꯂꯩ ꯏꯃꯨꯡꯗ ꯆꯪꯈꯤꯔꯝꯃꯤ꯫ ꯃꯗꯨ ꯎꯕꯗ ꯄꯥꯜꯍꯩꯕꯤ ꯃꯃꯤꯠ ꯃꯅꯥ ꯁꯥꯡꯗꯣꯛꯇꯨꯅ ꯃꯊꯕꯥꯛ ꯌꯩꯔꯗꯨꯅ ꯍꯥꯏꯔꯛꯏ꯫ "ꯍꯩꯃꯥ, ꯍꯩꯃꯥ, ꯀꯌꯥꯗ ꯇꯧ ꯉꯝꯃꯤꯕ ꯃꯤꯅꯣ ꯑꯁꯤꯕꯣ? ꯅꯠꯇꯦ, ꯃꯔꯝ ꯆꯠꯂꯁꯦ ꯂꯨꯗꯦ ꯍꯥꯏꯕꯁꯦ ꯏꯐꯣꯡ ꯐꯣꯡꯅ ꯇꯥꯛꯆꯔꯦꯕ ꯃꯁꯦ꯫ ꯇꯧꯔꯝꯅꯤꯌꯦ꯫ ꯃꯃꯥ ꯑꯁꯤꯕꯗꯨꯁꯨ ꯃꯆꯥꯅ ꯇꯧꯔꯤ ꯁꯨꯝ ꯇꯧꯔꯝꯅꯤꯌꯦ꯫ ꯑꯁ, ꯑꯩꯗꯤ ꯈꯣꯏꯗꯧꯁꯦ ꯂꯪꯈꯠꯂꯦꯗꯀꯣ꯫ ꯑꯩ ꯃꯁꯤ ꯁꯤꯗ ꯃꯁꯤꯗ ꯌꯨꯝꯁꯤꯗ ꯂꯩꯇ꯭ꯔꯒꯅꯦ ꯐꯔꯗꯧꯅꯦ ꯑꯩ꯫ ꯑꯩꯉꯣꯟꯗꯒ ꯈꯨꯝꯗꯅꯒ ꯇꯧꯗꯅ꯫ ꯐꯩ, ꯐꯩ, ꯐꯩ꯫ ꯅꯄꯥ ꯍꯜꯂꯛꯈꯤꯁꯅꯨꯕ, ꯈꯪꯒꯅꯤꯗꯅ ꯉꯁꯤꯗꯤ꯫ ꯅꯪ ꯈꯨꯝꯃꯤꯕ ꯅꯆꯤꯟ ꯃꯆꯥꯗꯣ, ꯁꯦ, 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 ꯅꯆꯤꯟꯗꯣ ꯁꯦ, ꯎꯠ ꯑꯣꯏꯒꯦꯕ ꯑꯩ ꯈꯪꯒꯅꯤꯕ꯫ ꯃꯆꯣꯡ ꯄꯥꯛ ꯅꯥꯏꯗꯕ꯫ ꯄꯥꯜꯍꯩꯕꯤ ꯃꯥꯡꯒꯣꯜ ꯑꯗꯨꯗ ꯐꯤꯔꯤꯡ ꯐꯤꯔꯤꯡ ꯆꯣꯡꯕ ꯃꯈꯩ ꯃꯐꯤ ꯐꯅꯦꯛ ꯇꯥꯈꯠꯇꯨꯅ ꯁꯥꯎꯔꯝꯃꯤ꯫ ꯃꯇꯝ ꯑꯗꯨꯗ ꯃꯨꯈꯥꯏ ꯃꯁꯥ ꯅꯥꯟꯅ ꯊꯣꯡꯒꯥꯜꯂꯣꯝꯗꯒꯤ ꯆꯪꯂꯛꯂꯝꯃꯤ꯫ "ꯏꯅꯦ, ꯀꯩꯀꯩ ꯇꯧꯕ ꯌꯥꯎꯔꯒꯦ? ꯌꯥꯝ ꯁꯥꯎꯅ ꯎꯏꯗ꯫" ꯄꯥꯜꯍꯩꯕꯤ ꯁꯥꯎꯔꯝꯕꯗꯒꯤ ꯅꯣꯛꯁꯤꯟꯅꯔꯒ ꯍꯥꯏꯔꯛꯏ, "ꯍꯩꯃꯥ, ꯃꯨꯈꯥꯏ, ꯀꯗꯣꯝꯗꯒꯤꯅꯣ ꯏꯌꯥꯁꯤꯗꯤ? ꯍꯩꯃꯥ, ꯏꯆꯥꯁꯤꯗꯤ ꯍꯥꯏꯕ꯫ ꯅꯠꯇꯦ, ꯅꯪꯕꯨ ꯁꯨꯝ ꯂꯥꯛꯄꯔꯣ, ꯅꯠꯇ꯭ꯔꯒ ꯀꯔꯤ ꯊꯕꯛ ꯂꯩꯒꯦ?" "ꯏꯅꯦ, ꯑꯩꯈꯣꯏꯁꯨ ꯄꯥꯈꯪꯅꯤ ꯀꯔꯤꯅꯣ, ꯁꯨꯝ ꯀꯣꯏꯊꯣꯛꯆꯔꯛꯏꯅꯦ꯫ ꯂꯩꯔꯥꯡꯅ ꯂꯩꯕ ꯃꯐꯝ ꯌꯦꯡ ꯌꯦꯡꯗꯅ ꯈꯣꯏꯃꯨ ꯑꯩꯈꯣꯏꯗꯤ ꯀꯣꯏꯄꯥꯏ ꯄꯥꯏꯖꯔꯤ ꯍꯥꯏꯇꯥꯔꯦ꯫" "ꯑꯣ ꯑꯣ, ꯑꯩꯗꯤ ꯅꯊꯧꯅꯒ ꯅꯊꯧ ꯆꯤꯟꯖꯕꯅꯦ, ꯀꯣꯏꯊꯣꯛꯇꯅ ꯍꯦꯛꯇ ꯀꯣꯏꯊꯣꯔꯛꯄ ꯑꯁꯤꯗ ꯏꯉꯛ ꯍꯦꯛ ꯉꯛꯎꯔꯦꯗꯅ꯫" "ꯍꯣꯏ ꯏꯅꯦ, ꯊꯕꯛꯄꯨꯗꯤ ꯑꯩꯅ ꯆꯤꯜꯂꯤꯁꯤꯒꯨꯝ ꯆꯤꯟꯕ ꯃꯤ ꯀꯅꯥꯝꯇ ꯂꯩꯔꯝꯃꯣꯏ꯫ ꯑꯗꯨꯕꯨ ꯆꯤꯜꯂꯁꯨ ꯆꯤꯟꯅ ꯃꯁꯤꯁꯨ ꯑꯩꯒꯤ ꯏꯊꯧ ꯑꯃꯅꯤ ꯏꯅꯦ, ꯍꯥꯏꯗꯤ ꯂꯩꯔꯥꯡ ꯁꯪꯕ ꯂꯥꯛꯆꯔꯤꯕ꯫" "ꯍꯩꯃꯥ, ꯅꯪꯁꯤꯅ ꯍꯦꯛ ꯉꯥꯡꯊꯣꯔꯛꯄ ꯋꯥꯁꯤꯃꯕꯀꯣ꯫" "ꯑꯗꯣ ꯏꯅꯦ, ꯑꯩꯅ ꯅꯍꯥꯟ ꯍꯧꯗꯣꯛꯂꯝꯕꯗꯨꯕꯨ ꯀꯔꯤ ꯍꯥꯏꯔꯒꯦ? ꯅꯠꯇꯦ, ꯃꯁꯥꯅꯕꯨ ꯌꯥꯔꯕ꯭ꯔꯕ?" "ꯍꯩꯃꯥ, ꯀꯔꯤꯒꯤ ꯌꯥꯗꯅꯤ? ꯑꯐꯕ, ꯋꯥꯈꯜ ꯇꯥꯕ ꯅꯈꯣꯏꯒꯨꯝꯕꯒꯤ ꯅꯨꯄꯤ ꯑꯣꯏꯖꯧ ꯍꯥꯏꯕꯗ ꯍꯔꯥꯎ ꯍꯔꯥꯎ ꯌꯥꯔꯣꯏꯗꯕ ꯃꯤꯕꯨ ꯂꯩꯕ꯭ꯔꯣ? ꯅꯪꯅ ꯍꯦꯛ ꯍꯧꯗꯣꯛꯂꯝꯕꯗꯨꯒ ꯏꯅꯦꯅ ꯍꯥꯟꯅꯗꯒꯤ ꯈꯜꯂꯒ ꯂꯩꯔꯝꯕꯒ ꯆꯞ ꯍꯦꯛ ꯆꯥꯟꯅꯔꯦ ꯇꯧꯔꯤꯁꯦ꯫ ꯑꯩꯅꯅꯦ, ꯅꯪꯒꯤ ꯃꯥꯃꯗꯁꯨ ꯉꯁꯥꯏ ꯍꯧꯗꯣꯛꯈ꯭ꯔꯕꯅꯤ꯫ ꯀꯥꯟꯅꯗꯦ ꯏꯕꯨꯡꯉꯣ, ꯂꯨꯍꯣꯡꯅꯕ ꯇꯧꯁꯤ꯫" "ꯑꯁ, ꯏꯅꯦꯒꯤ ꯋꯥꯇꯥꯁꯤꯗꯤ꯫ ꯑꯩ, ꯁꯦ ꯏꯅꯦ, ꯁꯦꯜꯁꯦ ꯂꯧꯁꯤꯜꯂꯨ꯫" "ꯍꯩꯃꯥ, ꯀꯔꯤꯅꯣ? ꯅꯠꯇꯦ, ꯁꯤꯕꯨ ꯑꯩꯉꯣꯟꯗ ꯍꯦꯛꯇ꯫" "ꯃꯥꯅꯤꯅꯦ ꯏꯅꯦ, ꯏꯅꯦꯒꯤ ꯉꯥꯛꯇꯅꯤꯅꯦ꯫ ꯁꯦ, ꯂꯧꯁꯤꯜꯂꯨꯁꯦ꯫" ꯃꯨꯈꯥꯏꯅ ꯁꯦꯜ ꯃꯊꯪ ꯃꯊꯪ ꯄꯤꯊꯔꯛꯂꯝꯃꯤ꯫ ꯁꯦꯜ ꯑꯗꯨ ꯎꯕꯗ ꯄꯥꯜꯍꯩꯕꯤꯗꯤ ꯃꯃꯤꯠ ꯃꯃꯥꯏ ꯊꯛꯀꯠꯈ꯭ꯔꯕꯅꯤ꯫ "ꯍꯩꯃꯥ, ꯑꯁ, ꯑꯣꯟꯊꯣꯛꯅ ꯌꯥꯝꯈ꯭ꯔꯦꯗꯀꯣ꯫ ꯏꯌꯥ ꯑꯐꯕ ꯐꯪꯖꯕ ꯍꯥꯏꯁꯦ ꯑꯩꯗꯤ ꯑꯣꯟꯊꯣꯛꯅ ꯊꯃꯣꯏꯁꯦ ꯄꯦꯟꯈ꯭ꯔꯦꯗꯀꯣ꯫" "ꯁꯦ ꯏꯅꯦ, ꯂꯧꯁꯤꯜꯂꯣ, ꯏꯅꯦꯒꯤ ꯉꯥꯛꯇꯅꯤ꯫ ꯑꯗꯣ ꯏꯅꯦ, ꯅꯠꯇꯦ, ꯑꯩꯈꯣꯏ ꯇꯈꯦꯜꯂꯩꯕꯨ ꯂꯩꯈꯤꯕ꯭ꯔꯣ?" "ꯑꯣ, ꯂꯩꯌꯦ, ꯂꯩꯌꯦ, ꯑꯩ ꯀꯧꯊꯣꯔꯛꯀꯦ꯫ ꯍꯥꯏ ꯕꯦꯝꯃꯧ, ꯇꯥꯔꯤꯕ꯭ꯔꯅꯦ ꯅꯪꯕꯣ? ꯅꯕꯨꯡ ꯂꯥꯛꯏ꯫ ꯃꯄꯥꯜꯗ ꯑꯃꯨꯛꯇ ꯊꯣꯛꯂꯛꯎꯅꯦ ꯅꯪꯕꯣ꯫ ꯊꯣꯛꯂꯛꯑꯅꯤ, ꯊꯣꯛꯂꯛꯑꯅꯤ, ꯉꯥꯏꯍꯥꯛꯇ ꯉꯥꯏꯌꯨ꯫ ꯇꯈꯦꯜꯂꯩ ꯏꯃꯨꯡꯗꯒꯤ ꯊꯣꯛꯂꯛꯂꯒ, "ꯀꯔꯤ ꯍꯥꯏꯒꯦ ꯏꯃꯥ?" "ꯍꯥꯏ, ꯌꯦꯡꯉꯨꯁꯦ, ꯅꯕꯨꯡ ꯂꯥꯛꯏꯁꯦ, ꯀꯔꯤ ꯀꯔꯤꯅꯣ ꯆꯥꯕ ꯌꯥꯕ ꯌꯦꯡꯉꯨ꯫ ꯅꯕꯨꯡꯁꯦ ꯑꯔꯥꯏꯕ ꯃꯤ ꯅꯠꯇꯦꯀꯣ, ꯃꯤ ꯁꯦꯜꯒ ꯌꯥꯝꯅ ꯄꯥꯏꯈ꯭ꯔꯕ ꯖꯥꯠꯅꯤ, ꯂꯨꯅ ꯇꯧꯒꯗꯕꯅꯤ꯫" ꯇꯈꯦꯜꯂꯩ ꯃꯨꯈꯥꯏ ꯎꯕꯗ ꯃꯆꯨꯞ ꯄꯩꯔꯒ ꯍꯥꯏꯔꯛꯏ, "ꯆꯥꯅꯤꯡꯉꯥꯏꯗꯤ ꯀꯩꯝꯇ ꯂꯩꯇꯦ꯫" "ꯍꯩꯃꯥ, ꯂꯩꯇ꯭ꯔꯒꯅ ꯀꯔꯤ ꯀꯔꯤꯅꯣ ꯂꯩꯕ ꯌꯥꯕ ꯌꯦꯡꯂꯒ ꯂꯩꯔꯨꯔꯣꯗꯅ꯫ ꯁꯦ ꯁꯦ, ꯁꯦꯜꯁꯦ ꯁꯤ ꯄꯥꯏꯌꯨꯁꯦ꯫" "ꯑꯁ ꯏꯅꯦ, ꯂꯩꯕꯤꯔꯨꯔꯅꯨ꯫ ꯑꯩꯒꯤꯗꯃꯛ ꯃꯤ ꯂꯩꯁꯥꯕꯤꯁꯦ ꯋꯥꯅꯕꯅꯤ꯫ ꯑꯗꯨꯏ ꯁꯔꯨꯛ ꯏꯁꯤꯡ ꯑꯣꯏꯅ ꯊꯛꯑꯒꯦ꯫" "ꯑꯣ, ꯐꯔꯦ ꯐꯔꯦ, ꯊꯛꯑꯣ ꯊꯛꯑꯣ꯫ ꯍꯥꯏ ꯕꯦꯝꯃ, ꯆꯠꯂꯨ, ꯅꯕꯨꯡꯒꯤꯅꯦ ꯏꯁꯤꯡ ꯈꯨꯖꯥꯏ ꯑꯃꯠꯇ ꯄꯨꯊꯣꯔꯛꯎ꯫" ꯇꯈꯦꯜꯂꯩ ꯃꯨꯈꯥꯏꯗ ꯃꯃꯤꯠ ꯐꯩꯔꯞ ꯌꯦꯡꯂꯝꯂꯒ ꯆꯪꯈꯤꯔꯝꯃꯤ, ꯑꯗꯨꯒ ꯏꯁꯤꯡ ꯄꯨꯊꯣꯔꯛꯇꯨꯅ ꯄꯤꯔꯝꯃꯤ꯫ "ꯁꯦ, ꯏꯁꯤꯡꯁꯤꯗ ꯂꯩꯔꯦ꯫" "ꯏꯁꯤꯡꯁꯤꯗꯤ ꯏꯅꯦ, ꯃꯍꯥꯎ ꯂꯩꯅ ꯍꯥꯎꯏꯅꯦꯍꯦ꯫ ꯁꯤꯒꯨꯝꯕ ꯏꯁꯤꯡꯁꯦ ꯅꯨꯡꯇꯤꯒꯤ ꯊꯛꯆꯅꯤꯡꯈ꯭ꯔꯦꯗ꯫" "ꯃꯨꯈꯥꯏ, ꯅꯪꯅ ꯍꯦꯛ ꯉꯥꯡꯊꯣꯔꯛꯄꯁꯤꯃ꯫ ꯑꯗꯣ ꯏꯅꯦ, ꯑꯩ ꯑꯃꯨꯛ ꯆꯠꯂꯒꯦ꯫ ꯍꯌꯦꯡ ꯑꯃꯨꯛ ꯂꯥꯛꯑꯒꯦ ꯏꯅꯦ꯫" "ꯍꯣꯏ, ꯍꯣꯏ, ꯆꯠꯂꯣ, ꯆꯠꯂꯣ꯫" ꯑꯁꯤ ꯍꯥꯏꯔꯒ ꯃꯨꯈꯥꯏ ꯆꯠꯈꯤꯔꯝꯃꯤ꯫ ꯄꯥꯜꯍꯩꯕꯤ ꯆꯦꯞꯊ ꯆꯦꯞꯊ ꯃꯨꯈꯥꯏꯗ ꯌꯦꯡꯉꯒ ꯃꯆꯥꯗ ꯑꯃꯨꯛ ꯌꯦꯡꯂꯒ ꯍꯥꯏꯔꯛꯏ, "ꯍꯥꯏ ꯕꯦꯝꯃ, ꯏꯃꯥ ꯋꯥ ꯍꯥꯏꯒꯦ ꯇꯥꯎ꯫ ꯅꯪ ꯄꯥꯕꯒꯁꯨ ꯇꯥꯟꯅꯔꯕꯅꯤ꯫ ꯌꯦꯡꯉꯨ ꯍꯣꯏ, ꯂꯩꯁꯥꯕꯤꯅꯅꯦ ꯌꯨꯝꯗ ꯀꯨꯏꯅ ꯂꯩꯕꯁꯦ ꯐꯠꯇꯦ, ꯃꯤꯒꯤ ꯃꯃꯤꯠ ꯆꯥꯎꯏ꯫ ꯑꯗꯨꯅ ꯏꯃꯥꯅ ꯅꯪꯕꯨ ꯂꯨꯍꯣꯡꯕꯤꯔꯒꯦ ꯍꯥꯏꯅ ꯈꯜꯂꯤ꯫ ꯑꯗꯨꯅ ꯅꯪ ꯏꯃꯥꯅ ꯁꯤꯟꯕꯗ ꯌꯥꯗꯦ ꯀꯥꯏꯅ ꯍꯥꯏꯕ ꯌꯥꯔꯣꯏꯀꯣ꯫" "ꯏꯃꯥ, ꯑꯩ ꯃꯇꯝ ꯈꯔꯗꯤ ꯂꯩꯈꯤꯒꯦ꯫ ꯍꯧꯖꯤꯛ ꯂꯨꯍꯣꯡꯕꯒꯤ ꯋꯥꯗꯣ ꯅꯆꯥ ꯀꯌꯥ ꯄꯥꯝꯗ꯭ꯔꯤ꯫" "ꯏꯁ, ꯏꯁ, ꯍꯥꯏ, ꯅꯆꯤꯟ ꯅꯈꯥ ꯍꯩꯁꯤꯡꯒꯅꯨ, ꯈꯪꯉꯕ? ꯑꯩꯅ ꯅꯣꯏꯒꯤ ꯐꯠꯇꯅꯕ ꯁꯤꯟꯒꯗ꯭ꯔꯣ? ꯅꯈꯣꯏ ꯅꯈꯣꯏꯒꯤ ꯐꯅꯕ ꯀꯔꯥꯏꯗ ꯀꯔꯤ ꯇꯧꯔꯗꯤ ꯐꯒꯅꯤ ꯍꯥꯏꯅ ꯈꯜꯂꯤꯕ ꯑꯩꯁꯤ ꯐꯥꯒꯤꯔꯣ? ꯑꯩꯅ ꯁꯤꯜꯂꯤꯁꯦ ꯅꯪ ꯌꯥꯅꯤꯡꯗꯦ ꯍꯥꯏꯔꯤꯕ ꯅꯠꯇ꯭ꯔꯣ?" "ꯌꯥꯅꯤꯡꯗꯦ ꯍꯥꯏꯕ ꯅꯠꯇꯤꯌꯦ ꯏꯃꯥ꯫ ꯏꯃꯥꯅ ꯁꯤꯜꯂꯤꯕꯗꯣ ꯅꯆꯥ ꯑꯩꯁꯨ ꯃꯅꯤꯜ ꯐꯪꯉꯤ, ꯈꯪꯉꯤ꯫ ꯑꯗꯨꯅꯅꯤ ꯑꯩꯅ ꯄꯥꯝꯖꯗ꯭ꯔꯦ ꯍꯥꯏꯔꯤꯕꯁꯦ꯫" "ꯑꯦ ꯑꯦ, ꯍꯩꯈ꯭ꯔꯦꯗ, ꯑꯣꯟꯊꯣꯛꯅ ꯍꯩꯈ꯭ꯔꯦꯗ꯫ ꯁꯅꯥ ꯏꯕꯦꯝꯃꯗꯤ ꯃꯃꯥ ꯂꯧꯕꯅꯔ ꯀꯩꯅꯣ, ꯑꯍꯜꯅ ꯉꯥꯡꯕꯗꯀ ꯆꯤꯟꯊꯛꯇ ꯈꯨꯝꯗꯅꯒ ꯇꯧꯔꯤꯅꯤ꯫ ꯍꯥꯏ, ꯑꯩꯅ ꯁꯤꯜꯂꯤꯕꯁꯦ ꯅꯪ ꯅꯁꯥꯅ ꯒ꯭ꯌꯥꯟ ꯇꯥꯔꯕꯗꯤ ꯇꯨꯃꯤꯟꯅ ꯑꯗꯨꯝ ꯌꯥꯎ꯫ ꯅꯪꯒꯤꯁꯦ ꯄꯨ ꯄꯥꯡ ꯁꯨꯗꯕ ꯅꯨꯄꯥꯗꯣ ꯑꯗꯨꯒꯤ ꯃꯅꯥꯛꯇ ꯁꯨꯔꯨ ꯁꯨꯔꯨ ꯅꯩꯗꯅ ꯂꯩꯔꯒ ꯀꯔꯤꯃꯠꯇ ꯀꯥꯟꯅꯕ ꯄꯨꯔꯛꯀꯗꯕ ꯅꯠꯇꯦ꯫ ꯅꯪꯒꯤꯅꯦ ꯃꯤꯡꯆꯠ ꯑꯃꯗꯤ ꯏꯃꯨꯡꯁꯤꯒꯤ ꯃꯤꯡꯆꯠ ꯊꯤꯔꯛꯀꯗꯧꯔꯤꯕꯅꯤ, ꯈꯪꯉꯦꯗꯅ? ꯏꯃꯥ, ꯑꯩꯈꯣꯏꯁꯦ ꯃꯤꯑꯣꯏꯕ ꯉꯥꯛꯇꯅꯤ꯫ ꯀꯅꯥꯅ ꯄꯨ ꯄꯥꯡ ꯁꯨꯕ, ꯀꯅꯥꯅ ꯁꯨꯗꯕ, ꯃꯗꯨ ꯑꯩꯉꯣꯟꯗꯗꯤ ꯀꯩꯁꯨ ꯊꯣꯏꯗꯣꯛꯇꯕ꯭ꯔꯥ ꯍꯥꯏꯅ ꯈꯜꯂꯤ꯫ ꯄꯨꯛꯆꯦꯜ ꯈꯣꯏꯖꯦꯜ ꯇꯤꯟꯅꯔꯒ ꯋꯥꯈꯜ ꯃꯥꯟꯅꯕꯗꯨꯅꯤ ꯃꯔꯨꯗꯤ꯫ ꯄꯥꯜꯍꯩꯕꯤ ꯃꯉꯛꯀꯥꯗꯨ ꯀꯦꯊꯔꯞ ꯇꯧꯅ ꯍꯥꯏꯔꯛꯏ꯫ "ꯍꯣ ꯏꯕꯦꯝꯃ, ꯍꯩꯈ꯭ꯔꯦꯗ, ꯑꯣꯟꯊꯣꯛꯅ ꯍꯩꯈ꯭ꯔꯦꯗ, ꯁꯈꯦꯟꯕꯤ ꯏꯆꯥꯗꯤ꯫ ꯍꯥ, ꯍꯌꯦꯡ ꯅꯪꯅ ꯂꯥꯏꯔ ꯆꯨꯗꯠꯅꯕ ꯅꯨꯄꯥ ꯑꯗꯨꯗ ꯅꯌꯨꯝ ꯄꯥꯜꯂꯦ ꯍꯥꯏꯔꯒ ꯑꯩꯈꯣꯏ ꯃꯌꯥꯝꯁꯦ ꯋꯥꯍꯟꯒꯦ ꯍꯥꯏꯗꯅ ꯑꯩꯈꯣꯏꯗ ꯁꯨꯔꯨ ꯁꯨꯔꯨ ꯅꯩꯗꯅ ꯂꯩꯒꯦ ꯁꯤꯅꯤꯅꯦ ꯍꯥ ꯅꯪꯒꯤꯁꯦ? ꯍꯥꯏ ꯍꯥꯏ, ꯇꯧꯅꯨ ꯇꯧꯅꯨ, ꯅꯃꯥ ꯑꯁꯤꯕꯗꯨꯒꯤ ꯃꯇꯧ ꯇꯧꯔꯛꯀꯅꯨ, ꯈꯪꯉꯦꯗꯅ? ꯃꯗꯣ ꯑꯩꯉꯣꯟꯗꯗꯤ ꯆꯟꯅꯔꯣꯏ꯫ ꯑꯩꯅ ꯂꯦꯝꯅ ꯍꯥꯏꯔꯤꯉꯩꯁꯤꯗ ꯌꯥꯍꯧ꯫ ꯃꯤ ꯃꯨꯈꯥꯏꯗꯣ ꯑꯩꯅ ꯃꯁꯛ ꯃꯨꯟꯅ ꯈꯪꯕ ꯅꯨꯄꯥ ꯃꯆꯥꯅꯤ꯫ ꯑꯩꯅ ꯅꯪꯁꯦ ꯃꯉꯣꯟꯗ ꯊꯥꯖꯔꯒꯦ ꯍꯥꯏꯗꯅ ꯍꯥꯏꯈ꯭ꯔꯕꯅꯤ꯫ ꯅꯪꯅ ꯃꯁꯤꯗ ꯌꯥꯏ ꯌꯥꯗꯦ ꯍꯥꯏꯕ ꯌꯥꯔꯣꯏ꯫ ꯅꯪꯅ ꯍꯌꯦꯡ ꯂꯩꯔꯨꯕꯗ ꯁꯦ ꯁꯦ ꯁꯦ, ꯑꯩꯈꯣꯏꯗ ꯀꯔꯤꯃꯠꯇ ꯌꯦꯜꯂꯛꯑꯔꯣꯏꯗꯕ꯫ ꯅꯨꯡꯉꯥꯏꯅ ꯅꯄꯨꯟꯁꯤꯗꯣ ꯍꯤꯡꯖꯗꯣꯏꯕ, ꯈꯪꯉꯦꯗꯅ?" ꯇꯈꯦꯜꯂꯩ ꯁꯥꯎꯅꯤꯡꯅ ꯍꯥꯏꯔꯛꯏ꯫ "ꯀꯔꯤꯅꯣ ꯏꯃꯥꯅ ꯇꯥꯛꯄꯤꯔꯤꯕꯗꯨꯕꯣ? ꯃꯤ ꯃꯥꯟꯗꯕ, ꯑꯣꯛꯇꯕ, ꯃꯔꯝ ꯆꯠ ꯆꯨꯝꯗꯕ ꯅꯨꯄꯥꯅꯤ ꯃꯗꯣ꯫ ꯃꯗꯨꯗ ꯑꯩ ꯂꯩꯕ ꯁꯨꯡꯉꯝ ꯍꯦꯛ ꯉꯝꯃꯣꯏ꯫" "ꯏꯁ, ꯇꯧꯔꯤꯁꯤ ꯌꯦꯡꯉꯨꯅꯦꯍꯦ꯫ ꯅꯆꯤꯟꯗꯣ ꯌꯥꯝꯅ ꯈꯨꯝꯅꯤꯡꯕ꯭ꯔꯥ ꯅꯪ, ꯍꯥ? ꯈꯨꯝꯅꯤꯡꯕ꯭ꯔꯣ? ꯑꯩꯅ ꯁꯤꯜꯂꯤꯁꯦ ꯍꯦꯛ ꯌꯥꯗꯕꯗ ꯅꯪ ꯆꯥꯛꯀ ꯑꯃꯠꯇ ꯄꯤꯖꯔꯣꯏꯗꯕꯅꯤ, ꯈꯪꯉꯦꯗꯅ? ꯑꯗꯨꯒ ꯅꯪ ꯉꯁꯤꯗꯒꯤ ꯌꯨꯝꯁꯤꯗꯒꯤ ꯃꯄꯥꯜ ꯊꯣꯛꯄꯁꯨ ꯌꯥꯔꯣꯏ, ꯈꯪꯉꯕ? ꯆꯪꯉꯣ ꯏꯃꯨꯡꯗ ꯌꯥꯝ ꯊꯨꯅ, ꯆꯪꯉꯣ ꯍꯥꯏꯕꯅꯦ꯫ ꯍꯥꯏ, ꯅꯃꯥ ꯑꯁꯤꯕꯗꯨꯅ ꯁꯨꯃꯥꯏꯅ ꯈꯨꯝꯃꯨ ꯍꯥꯏꯕ꯭ꯔꯅꯦꯍꯦ? ꯆꯪꯉꯣ ꯌꯥꯝ ꯊꯨꯅ, ꯆꯪꯉꯣ ꯍꯥꯏꯕ!" ꯑꯁꯤ ꯍꯥꯏꯗꯨꯅ ꯄꯥꯜꯍꯩꯕꯤꯅ ꯇꯈꯦꯜꯂꯩꯕꯨ ꯃꯉꯛ ꯄꯥꯏꯗꯨꯅ ꯏꯟꯗꯨꯅ ꯏꯃꯨꯡꯗ ꯆꯪꯍꯟꯈꯤꯔꯝꯃꯤ꯫ ꯇꯥꯂꯛ ꯑꯁꯤꯗ ꯇꯈꯦꯜꯂꯩꯒꯤ ꯃꯃꯥꯟꯅꯕꯤ ꯊꯣꯏꯅꯨꯁꯨ ꯂꯥꯛꯑꯝꯃꯤ꯫ "ꯍꯣ ꯇꯈꯦꯜꯂꯩ, ꯇꯈꯦꯜꯂꯩ ꯂꯩꯇ꯭ꯔꯣ? ꯑꯩ ꯂꯥꯛꯏꯌꯦ꯫" "ꯍꯥꯏ, ꯀꯔꯤꯅꯣ ꯊꯣꯏꯅꯨ, ꯂꯝꯕꯤꯗꯒꯤ ꯍꯦꯛꯇ ꯂꯥꯎ ꯂꯥꯎꯗꯅ ꯆꯪꯉꯛꯏꯁꯤꯕꯣ? ꯅꯠꯇꯦ, ꯑꯩꯈꯣꯏ ꯏꯃꯨꯡꯁꯤꯕꯨ ꯁꯥ ꯁꯟ ꯂꯣꯏꯕ ꯏꯃꯨꯡ ꯑꯣꯏꯅ ꯎꯔꯨꯔꯕꯣ ꯅꯪꯅ? ꯍꯣ ꯇꯈꯦꯜꯂꯩ, ꯍꯣ ꯇꯈꯦꯜꯂꯩ, ꯅꯠꯇꯦ, ꯁꯤꯕꯨ ꯀꯔꯤꯅꯣꯕ?" "ꯑꯁ, ꯇꯧꯔꯛꯑꯗꯝꯅꯤ꯫ ꯍꯣ, ꯁꯥ ꯁꯟ ꯂꯩꯕ ꯅꯠꯇꯤꯌꯦ, ꯃꯤ ꯀꯅꯥꯝꯇ ꯂꯩꯕ ꯎꯗꯕꯗꯨꯗ ꯀꯧꯕꯅꯤ, ꯀꯔꯤꯅꯣ ꯈꯪꯗꯦ꯫" "ꯏꯁ ꯏꯁ, ꯍꯩꯕꯤꯔꯦꯗ, ꯂꯩꯇꯦ ꯂꯩꯇꯦ, ꯆꯠꯂꯣ ꯆꯠꯂꯣ, ꯁ꯭ꯋꯥꯏꯗꯅꯦ ꯎꯔꯥꯎ ꯊꯔꯥꯎꯗꯅ ꯇꯧꯕꯤꯔꯅꯨ, ꯇꯥꯖꯅꯤꯡꯗꯦ ꯈꯣꯟꯖꯦꯜꯀꯥꯗꯣ꯫" ꯀꯌꯥꯗ ꯐꯔꯣꯏꯗꯧꯔꯤꯅꯣ꯫ ꯍꯣ, ꯆꯠꯇ ꯆꯠꯆꯈ꯭ꯔꯒꯦ꯫ ꯑꯩꯗ ꯀꯔꯤꯅꯣ ꯈꯪꯗꯦ, ꯁꯨꯡꯂꯥꯛ ꯍꯦꯛ ꯂꯥꯛꯆꯔꯔꯣꯏ꯫ ꯀꯔꯤ ꯃꯤꯅꯣ ꯁꯤꯕꯣ? ꯍꯣ, ꯆꯪꯕꯤꯔꯛꯀꯅꯨ, ꯆꯪꯕꯤꯔꯛꯀꯅꯨ, ꯆꯠꯄꯤꯈ꯭ꯔꯣ, ꯋꯥꯏ ꯌꯥꯝ ꯆꯤꯜꯂꯦ꯫ ꯀꯔꯤ ꯊꯣꯛꯆꯩ ꯍꯥꯏꯗꯅ ꯇꯧ ꯁꯥꯔꯤꯅꯣ? ꯌꯦꯡꯅꯤꯡꯗꯕꯅ ꯃꯤꯠꯁꯦ ꯅꯥꯔꯦ꯫ ꯉꯥꯏꯍꯥꯛ ꯂꯩꯔꯒ ꯇꯈꯦꯜ ꯂꯩ, ꯉꯥꯏꯍꯥꯛ ꯂꯩꯔꯒ ꯑꯗꯨ ꯂꯩ ꯍꯥꯏꯗꯅ ꯌꯥ ꯌꯥ ꯍꯦꯛ ꯂꯥꯎꯔꯗꯅ꯫ ꯏꯪꯅ ꯆꯤꯛꯅ ꯂꯩꯒꯦ ꯍꯥꯏꯕꯁꯦ ꯍꯦꯛ ꯐꯪꯗꯕꯅꯤ꯫ ꯁꯛꯇꯥꯁꯦ ꯍꯦꯛ ꯂꯩꯗꯅ ꯑꯩꯁꯦ ꯋꯥꯏ ꯌꯥꯝ ꯆꯤꯜꯍꯜꯂꯕꯅꯤ꯫ ꯄꯣꯛꯇꯕꯤ ꯃꯃꯥꯒꯤ ꯃꯤꯅꯨꯡꯁꯤ ꯃꯆꯦꯠ ꯑꯃꯠꯇ ꯐꯪꯗ꯭ꯔꯕꯤ ꯇꯈꯦꯜꯂꯩꯅꯤ꯫ ꯑꯗꯨꯕꯨ ꯇꯈꯦꯜꯂꯩ ꯅꯨꯄꯤ ꯑꯃ ꯑꯣꯏꯕꯒꯤ ꯃꯒꯨꯟ ꯆꯞ ꯆꯥꯅ ꯌꯥꯎꯕꯤꯅꯤ꯫ ꯏꯪ ꯇꯞꯄꯤ, ꯂꯦꯝꯃꯤ, ꯅꯤꯡꯊꯤꯖꯩ, ꯅꯨꯄꯤꯗ ꯅꯨꯄꯤꯅꯤ꯫ ꯏꯃꯨꯡ ꯃꯅꯨꯡ ꯅꯤꯡꯊꯤꯅ ꯀꯣꯏꯕ ꯍꯩꯕꯤꯅꯤ꯫ ꯑꯗꯨꯕꯨ ꯑꯃꯔꯣꯝꯗ ꯍꯦꯟꯖꯤꯟꯕ ꯌꯥꯗꯕ ꯑꯈꯥꯡ ꯀꯟꯕꯤꯁꯨꯅꯤ꯫ ꯃꯗꯨꯃꯛꯅ ꯃꯃꯥꯇꯣꯟꯒꯤ ꯁꯔꯩꯗ ꯃꯥꯁꯨ ꯉꯝꯃꯤꯕ ꯃꯈꯩ ꯂꯩꯊꯣꯛꯇꯨꯅ ꯈꯥꯡꯂꯤꯕꯅꯤ꯫ ꯃꯊꯪꯒꯤ ꯅꯨꯃꯤꯠꯅꯤ, ꯅꯨꯡꯊꯤꯜꯒꯤ ꯃꯇꯝꯅꯤ꯫ ꯂꯣꯌꯨꯝꯕꯅ, "ꯅꯥꯎꯕꯤ, ꯉꯁꯤꯗꯤ ꯅꯪ ꯅꯈꯣꯏ ꯅꯆꯦ ꯇꯈꯦꯜꯂꯩꯗꯣ ꯑꯃꯨꯛꯇ ꯀꯧꯔꯨꯆꯣꯕ꯫ ꯀꯩꯅꯣ, ꯎꯗꯕ ꯅꯣꯡ ꯅꯤꯅꯤ ꯁꯨꯖꯤꯜꯂꯛꯑꯦ꯫ ꯀꯩꯗꯧꯕ ꯌꯥꯎꯔꯖꯥꯠꯅꯣ?" "ꯍꯣ, ꯌꯥꯅꯤ, ꯌꯥꯅꯤ꯫ ꯀꯧꯖꯔꯨꯒꯦ, ꯀꯧꯖꯔꯨꯒꯦ꯫ ꯅꯁꯥꯅ ꯀꯣꯛ ꯆꯠꯂꯒ ꯀꯧꯊꯣꯛꯂꯨꯕ ꯌꯥꯕꯁꯤꯗ ꯏꯆꯦ ꯇꯈꯦꯜꯂꯩꯅꯁꯨ ꯑꯗꯨꯅ ꯍꯦꯟꯅ ꯍꯔꯥꯎꯗꯣꯏꯅꯤ꯫" "ꯏꯁ, ꯃꯤ ꯑꯍꯜ ꯂꯃꯟ ꯄꯥꯟꯕ ꯏꯃꯨꯡꯅꯤ꯫ ꯑꯩꯈꯣꯏꯗꯧꯅ ꯄꯨ ꯄꯥꯡ ꯁꯨꯗꯕ ꯃꯆꯥ ꯅꯠꯇꯦ꯫ ꯃꯈꯣꯏꯒꯤꯗꯤ ꯃꯃꯥ ꯃꯄꯥ ꯁꯨꯅ ꯂꯩꯔꯤꯕꯅꯤ꯫ ꯑꯗꯨꯅ ꯑꯩꯈꯣꯏꯅ ꯄꯪꯆꯪ ꯆꯪꯗꯅ ꯇꯧꯕꯗꯣ ꯃꯤꯅ ꯅꯨꯡꯉꯥꯏꯔꯣꯏ꯫" "ꯍꯣꯏꯗ, ꯑꯗꯨꯕꯨꯗꯤ ꯑꯩꯁꯨ ꯈꯪꯉꯤꯗ꯫ ꯁꯨꯝ ꯑꯩꯁꯨ ꯐꯥꯒꯤ ꯇꯧꯕꯅꯤ꯫ ꯑꯗꯣ ꯇꯥꯆꯧ, ꯏꯆꯦ ꯇꯈꯦꯜꯂꯩꯁꯦ ꯂꯧꯁꯤꯜꯂꯁꯤꯕ, ꯑꯩꯈꯣꯏꯗ ꯊꯝꯃꯁꯦꯕ?" "ꯍꯥꯏ ꯍꯥꯏ, ꯉꯥꯏꯈꯣ, ꯑꯩ ꯁꯦꯜꯒ ꯑꯃꯠꯇ ꯂꯩꯇ꯭ꯔꯤꯀꯣ꯫ ꯁꯨꯃꯥꯏꯅ ꯁꯨꯝ ꯃꯇꯝ ꯈꯔ ꯂꯩꯈꯤꯁꯤ꯫ ꯇꯥꯆꯧ ꯁꯦꯜ ꯈꯔ ꯇꯥꯟꯈꯤꯒꯦ, ꯑꯗꯨꯒ ꯈꯔ ꯂꯩꯔꯒ ꯈꯟꯅꯁꯤ꯫ ꯃꯗꯨ ꯅꯠꯇ꯭ꯔꯕꯗꯤ ꯃꯤꯒꯤ ꯃꯆꯥꯗꯣ ꯋꯥꯒꯅꯤ꯫" "ꯁꯦꯁ, ꯌꯥꯗꯦꯀꯣ ꯃꯤ ꯃꯆꯥꯗꯤ, ꯌꯥꯝꯅ ꯈꯟꯕꯤꯀꯣ꯫" "ꯌꯥꯔꯦ, ꯅꯪ ꯆꯠꯇꯧꯗꯣ ꯆꯠꯂꯣ, ꯊꯦꯡꯉꯅꯤꯕ, ꯑꯗꯥꯏꯗ ꯋꯥꯆꯣꯏ ꯉꯥꯡꯗꯨꯅ ꯂꯩꯔꯅꯨ꯫" "ꯍꯣ, ꯆꯠꯇ ꯆꯠꯆꯍꯧꯔꯒꯦ ꯑꯩ꯫ ꯀꯩꯅꯣ ꯈꯪꯗꯦꯕ꯫" ꯑꯁꯤ ꯍꯥꯏꯗꯨꯅ ꯅꯥꯎꯕꯤ ꯆꯠꯈꯤꯔꯝꯃꯤ꯫ ꯂꯣꯌꯨꯝꯕꯁꯨ ꯅꯣꯛꯃꯤ ꯅꯣꯛꯃꯤ ꯇꯧꯗꯨꯅ ꯃꯆꯟꯒꯤ ꯃꯇꯧꯗꯨ ꯌꯦꯡꯗꯨꯅ ꯂꯩꯍꯧꯏ꯫ ꯅꯥꯀꯜ ꯑꯃꯔꯣꯝꯗꯅ ꯃꯨꯈꯥꯏ ꯋꯥꯈꯜ ꯅꯨꯡꯉꯥꯏꯅ, ꯃꯣꯟꯗꯥ ꯅꯨꯡꯉꯥꯏꯅ ꯇꯈꯦꯜꯂꯩꯕꯨ ꯎꯅꯒꯦ ꯍꯥꯏꯗꯨꯅ ꯀꯧ ꯀꯧꯗꯅ ꯆꯪꯂꯛꯂꯝꯃꯤ꯫ "ꯑꯣ, ꯇꯈꯦꯜꯂꯩ ꯅꯨꯡꯁꯤꯕꯤ, ꯇꯥꯕ꯭ꯔꯣ ꯑꯩꯅ ꯀꯧꯔꯤꯁꯦ? ꯑꯃꯨꯛꯇ ꯊꯣꯛꯂꯛꯑꯣ, ꯑꯩ ꯂꯥꯛꯏꯌꯦ꯫" "ꯑꯣ, ꯀꯩꯅꯣ, ꯀꯅꯥꯝꯇ ꯂꯩꯇꯖꯥꯠꯂꯣ ꯃꯈꯣꯏ ꯏꯃꯨꯡꯁꯤꯕꯣ? ꯑꯩꯕꯨ ꯍꯦꯛꯇ ꯆꯪꯂꯁꯤꯔꯅꯦ? ꯍꯣꯏꯗ, ꯀꯩꯗꯧꯏ ꯍꯥꯏꯕꯒꯦ, ꯍꯦꯛꯇ ꯆꯪꯂꯒꯦ꯫" ꯑꯁꯤ ꯍꯥꯏꯗꯨꯅ ꯃꯨꯈꯥꯏ ꯏꯃꯨꯡꯗ ꯆꯪꯂꯛꯂꯝꯃꯤ꯫ ꯎꯔꯦ, ꯂꯝꯌꯥꯏꯗ ꯄꯥꯜꯍꯩꯕꯤꯅ ꯂꯨꯍꯣꯡꯕ ꯆꯠꯀꯦ ꯍꯥꯏꯗꯅ ꯄꯨꯊꯣꯛꯇꯨꯅ ꯊꯝꯂꯝꯕ ꯁꯅꯥ ꯂꯤꯛ, ꯈꯨꯖꯤꯅꯆꯤꯡꯕ ꯁꯅꯥ ꯉꯥꯛꯇ ꯊꯦꯟꯗꯨꯅ ꯊꯝꯂꯤꯕꯗꯣ, ꯃꯗꯨ ꯎꯕꯗ ꯃꯨꯈꯥꯏ ꯃꯃꯤꯠ ꯃꯃꯥꯏ ꯊꯛꯀꯠꯈꯤꯔꯝꯃꯤ꯫ "ꯏ, ꯀꯔꯤꯅꯣ ꯁꯤꯗꯤ? ꯍꯩꯁ, ꯁꯤꯗꯤ ꯍꯦꯛꯇ ꯄꯨꯔꯒꯦ꯫ ꯃꯁꯤ ꯄꯨꯔꯒ ꯑꯩ ꯆꯦꯟꯈ꯭ꯔꯒꯦ꯫ ꯑꯗꯨꯒ ꯑꯩ ꯑꯃꯨꯛ ꯍꯟꯅ ꯌꯨꯝꯁꯤꯗ ꯆꯪꯂꯛꯑꯔꯣꯏ꯫ ꯃꯨꯈꯥꯏ ꯑꯩꯒꯤ ꯃꯤꯠꯃꯥꯡꯁꯤꯗꯕꯨ ꯁꯅꯥ ꯂꯨꯄꯥ ꯊꯦꯟꯗꯨꯅ ꯊꯝꯃꯛꯑꯒꯗꯕꯨ ꯑꯩꯅ ꯀꯔꯤꯒꯤ ꯂꯦꯝꯅ ꯇꯣꯛꯀꯅꯤ? ꯃꯨꯈꯥꯏ ꯑꯩ ꯀꯅꯥꯅꯣ ꯍꯥꯏꯕ ꯃꯁꯛ ꯃꯨꯟꯅ ꯈꯪꯗ꯭ꯔꯤꯕ ꯑꯄꯪꯕ ꯅꯈꯣꯏꯗ ꯑꯩꯅ ꯅꯆꯥꯅꯨꯄꯤ ꯑꯁꯤꯕꯨ ꯂꯧꯅꯕ ꯂꯥꯡ ꯊꯥꯛꯄꯅꯤ꯫ ꯉꯁꯤꯗꯤ ꯑꯩ ꯁꯅꯥ ꯃꯌꯥꯝ ꯑꯃꯁꯨ ꯐꯪꯂꯕ꯫ ꯃꯁꯤꯅꯁꯨ ꯂꯣꯏꯗ꯭ꯔꯤ꯫ ꯑꯩ ꯇꯈꯦꯜꯂꯩꯕꯨ ꯅꯣꯡꯃꯇꯪ ꯑꯣꯏꯔꯕꯁꯨ ꯑꯩꯒꯤ ꯑꯣꯏꯅ ꯑꯣꯏꯔꯝꯗꯕ ꯌꯥꯗꯦ꯫ ꯀꯗꯥꯏ ꯂꯩꯈ꯭ꯔꯦ?" ꯑꯁꯤ ꯍꯥꯏꯗꯨꯅ ꯃꯨꯈꯥꯏ ꯇꯈꯦꯜꯂꯩꯒꯤ ꯀꯥ ꯊꯣꯡ ꯂꯣꯟꯗꯨꯅ ꯊꯝꯂꯤꯕ ꯀꯥ ꯑꯗꯨ ꯍꯥꯡꯗꯨꯅ ꯇꯞꯅ ꯆꯪꯂꯛꯏ꯫ ꯃꯨꯈꯥꯏ ꯆꯪꯂꯛꯄ ꯎꯕꯗ ꯇꯈꯦꯜꯂꯩ ꯄꯥꯈꯠꯅ ꯂꯥꯎꯔꯝꯃꯤ꯫ "ꯀꯅꯥꯅꯣ? ꯇꯥ ꯃꯨꯈꯥꯏ, ꯀꯔꯤꯒꯤꯅꯣ ꯑꯩꯒꯤ ꯀꯥꯗ ꯆꯪꯂꯛꯂꯤꯕꯗꯤ? ꯆꯠꯈ꯭ꯔꯣ ꯆꯠꯂꯣ꯫ ꯑꯩꯅ ꯃꯤꯌꯥꯝ ꯇꯥꯅꯕ ꯂꯥꯎꯗ꯭ꯔꯤꯉꯩ ꯀꯥ ꯑꯁꯤꯗꯒꯤ ꯌꯥꯝꯅ ꯊꯨꯅ ꯆꯠꯈ꯭ꯔꯣ ꯆꯠꯂꯣ꯫" ꯃꯨꯈꯥꯏ ꯌꯥꯝꯅ ꯅꯨꯡꯁꯤꯗꯕ ꯃꯤꯅꯣꯛ ꯑꯃꯒ ꯍꯥꯏꯔꯛꯏ꯫ "ꯇꯈꯦꯜꯂꯩ, ꯑꯩꯅ ꯀꯩꯗꯧꯔꯒꯦ? ꯅꯪ ꯇꯥ ꯃꯨꯈꯥꯏꯅꯤ ꯀꯩꯗꯧꯔꯒꯦ? ꯑꯗꯨꯛ ꯌꯥꯝꯅ ꯄꯥꯈꯠꯂꯤꯕꯗꯨꯕꯨ? ꯑꯩꯅ ꯅꯉꯣꯟꯗ ꯉꯥꯎꯖꯕ, ꯅꯪꯒꯤ ꯐꯖꯕꯗ ꯄꯥꯝꯖꯕꯁꯦ ꯀꯌꯥꯝ ꯀꯥꯏꯔꯒꯦ? ꯅꯪꯁꯨ ꯈꯪꯉꯝꯅꯤꯗ, ꯑꯩꯅ ꯅꯪꯒꯤ ꯐꯖꯕꯗ ꯀꯌꯥꯃꯨꯛ ꯌꯥꯝꯅ ꯀꯜꯂꯛꯏ ꯍꯥꯏꯕ꯫ ꯑꯩ ꯅꯪꯕꯨ ꯃꯤꯒꯤ ꯑꯣꯏꯈꯤꯅꯤ ꯈꯟꯕꯗ ꯌꯥꯝꯅ ꯄꯥꯝꯃꯨꯏ꯫ ꯂꯥꯛꯑꯣ, ꯁꯦ, ꯑꯩꯒꯤ ꯅꯥꯛꯇ ꯆꯪꯂꯛꯑꯣ꯫" ꯇꯈꯦꯜꯂꯩ ꯐꯃꯨꯡꯗ ꯐꯝꯂꯝꯕꯗꯒꯤ ꯐꯨꯛ ꯂꯥꯎꯅ ꯍꯧꯒꯠꯇꯨꯅ ꯃꯈꯨꯠ ꯈꯨꯗꯣꯝꯕꯤ ꯑꯗꯨ ꯊꯤꯜꯂꯒ ꯍꯥꯏꯔꯛꯏ꯫ "ꯇꯥ ꯃꯨꯈꯥꯏ, ꯅꯪꯒꯤ ꯁꯔꯝꯆꯠ ꯆꯠꯄ ꯂꯝꯆꯠꯇꯣ ꯑꯩꯉꯣꯟꯗ ꯎꯠꯊꯣꯔꯛꯀꯅꯨ꯫ ꯅꯪ ꯀꯩꯁꯨ ꯑꯐꯕ ꯑꯣꯏꯔꯣꯏ꯫ ꯑꯗꯨꯒꯤ ꯁꯔꯨꯛ ꯅꯪ ꯌꯥꯝ ꯊꯨꯅ ꯃꯐꯝ ꯑꯁꯤ ꯊꯥꯗꯣꯛꯇꯨꯅ ꯆꯠꯈ꯭ꯔꯣ ꯆꯠꯂꯣ꯫ ꯅꯪꯅ ꯏꯃꯨꯡꯁꯤꯗ ꯀꯔꯤ ꯇꯧꯏ, ꯀꯔꯤ ꯃꯤꯠꯌꯦꯡ ꯌꯦꯡꯉꯤ ꯍꯥꯏꯕ ꯑꯩ ꯃꯨꯟꯅ ꯈꯪꯕꯖꯥꯠꯅꯤ꯫ ꯑꯗꯨꯒ ꯀꯗꯥꯏ ꯅꯪꯅ ꯍꯨꯔꯥꯟꯈꯤꯕ ꯏꯃꯥꯒꯤ ꯁꯅꯥ ꯂꯤꯛ? ꯄꯤꯔꯛꯑꯣ ꯌꯥꯝ ꯊꯨꯅ꯫" ꯃꯨꯈꯥꯏ ꯁꯅꯥꯁꯤꯡ ꯑꯗꯨ ꯄꯨꯊꯣꯔꯛꯇꯨꯅ ꯎꯁꯤꯠꯇꯅ ꯍꯥꯏꯔꯛꯏ꯫ "ꯃꯨꯈꯥꯏ ꯑꯩꯅ ꯍꯨꯒꯦ ꯍꯥꯏꯅ ꯍꯨꯔꯕ ꯁꯅꯥꯁꯤꯡ ꯑꯁꯤꯕꯨ ꯏꯔꯦꯝ ꯂꯦꯝꯅ ꯅꯉꯣꯟꯗ ꯄꯤꯊꯣꯛꯂꯗ꯭ꯔꯅꯦ? ꯅꯠꯇꯦ, ꯅꯪꯕꯨ ꯁꯤꯅꯤꯡꯕ꯭ꯔꯣ ꯁꯤꯕꯨ? ꯂꯥꯛꯑꯣ ꯑꯗꯨꯗꯤ, ꯑꯩꯒꯤ ꯌꯨꯝꯗ ꯆꯠꯂꯁꯤ꯫ ꯑꯩꯒꯤ ꯅꯨꯄꯤ ꯑꯣꯏꯔꯔꯣ, ꯑꯗꯨꯒ ꯅꯪꯅ ꯄꯥꯝꯂꯤꯕ ꯁꯅꯥꯁꯤꯡꯁꯤꯁꯨ ꯅꯪꯒꯤ ꯂꯣꯏꯅ ꯑꯣꯏꯍꯟꯕꯤꯒꯦ꯫" "ꯇꯥ ꯃꯨꯈꯥꯏ, ꯑꯗꯨꯛ ꯂꯦꯝꯗꯕ, ꯑꯗꯨꯛ ꯌꯥꯝꯅ ꯆꯥꯎꯈꯠꯇꯕ ꯅꯪꯒꯨꯝꯕ꯫ ꯇꯨꯀꯠꯆꯩ꯫ ꯑꯩꯅ ꯂꯩꯔꯤꯉꯩꯗ ꯑꯩꯕꯨ ꯅꯪꯒꯤ ꯑꯣꯏꯕ ꯍꯥꯏꯕꯁꯦ ꯑꯣꯏꯊꯣꯛꯇꯕꯅꯤ꯫ ꯑꯩꯅ ꯂꯦꯝꯅ ꯍꯥꯏꯔꯤꯉꯩꯁꯤꯗ ꯌꯥꯝ ꯊꯨꯅ ꯄꯤꯊꯣꯔꯛꯑꯣ, ꯅꯠꯇ꯭ꯔꯕꯗꯤ꯫ ꯅꯠꯇ꯭ꯔꯕꯗꯤ ꯅꯪ ꯑꯩꯒꯤ ꯑꯣꯏꯔꯅꯤ, ꯁꯤ ꯅꯠꯇ꯭ꯔꯣ? ꯍꯥꯏ, ꯇꯈꯦꯜꯂꯩ, ꯅꯪ ꯅꯨꯄꯤꯅꯤ꯫ ꯌꯥꯝꯅ ꯋꯥ ꯆꯕꯦꯡ ꯆꯕꯦꯡ ꯉꯥꯡꯒꯅꯨ꯫ ꯑꯗꯨꯏ ꯁꯔꯨꯛ ꯌꯥꯝ ꯂꯦꯝꯅ ꯑꯩꯒꯤ ꯅꯤꯡꯕ ꯊꯨꯡꯍꯜꯂꯨ꯫ ꯑꯁꯤ ꯍꯥꯏꯗꯨꯅ ꯃꯨꯈꯥꯏ ꯇꯈꯦꯜꯂꯩꯒꯤ ꯃꯅꯥꯛꯇ ꯆꯪꯁꯤꯜꯂꯛꯂꯝꯃꯤ꯫ ꯆꯪꯁꯤꯜꯂꯛꯀꯅꯨ ꯇꯥ ꯃꯨꯈꯥꯏ꯫ ꯑꯩꯅ ꯍꯥꯏꯔꯤꯕꯁꯤ, ꯅꯪ ꯈꯣꯡꯐꯝ ꯑꯃ ꯍꯦꯛ ꯍꯦꯟꯖꯤꯜꯂꯛꯄ ꯃꯤꯀꯨꯞꯇ ꯑꯩꯅ ꯀꯩꯗꯧꯒꯦ ꯌꯦꯡꯉꯨ꯫ ꯑꯅꯝ ꯀꯟꯕ ꯃꯨꯈꯥꯏꯅ ꯇꯈꯦꯜꯂꯩꯒꯤ ꯃꯅꯥꯛꯇ ꯆꯪꯁꯤꯜꯂꯛꯂꯝꯃꯤ꯫ ꯁꯦ, ꯑꯩꯅ ꯍꯥꯏꯕ ꯌꯥꯎ, ꯅꯪꯒꯤ ꯁꯅꯥꯁꯤꯗꯒꯤ ꯍꯦꯟꯕ ꯑꯩꯅ ꯃꯤꯉꯣꯟꯗꯒꯤ ꯍꯨꯔꯥꯜꯂꯒ ꯄꯤꯒꯅꯤ꯫ ꯑꯩ ꯂꯩꯔꯤ ꯅꯪꯒꯤ꯫ ꯅꯪ ꯑꯩꯒꯤ ꯑꯣꯏꯔꯣ ꯂꯥꯛꯑꯣ, ꯂꯥꯛꯑꯣ, ꯂꯥꯛꯑꯣ꯫ ꯑꯁꯨꯝꯅ ꯇꯈꯦꯜꯂꯩꯒꯤ ꯀꯥ ꯑꯗꯨꯗ ꯃꯈꯣꯏ ꯑꯅꯤꯅ ꯉꯥꯡꯅꯔꯤꯉꯩ ꯃꯄꯥꯟꯗꯒꯤ ꯂꯣꯌꯨꯝꯕꯒꯤ ꯃꯆꯟꯅꯨꯄꯤ ꯅꯥꯎꯕꯤꯅ ꯇꯈꯦꯜꯂꯩꯕꯨ ꯀꯧꯔꯛꯂꯝꯃꯤ꯫ ꯏꯆꯦ, ꯏꯆꯦ ꯇꯈꯦꯜꯂꯩ, ꯑꯩ ꯂꯥꯛꯏꯌꯦ, ꯑꯝꯇ ꯊꯣꯛꯂꯛꯑꯣ꯫ ꯑꯁ, ꯂꯩꯇꯖꯥꯠꯂꯣ? ꯀꯧꯕꯒ ꯇꯥꯗ꯭ꯔꯦꯅꯦ꯫ ꯑꯩꯈꯣꯏ ꯇꯥꯆꯧꯅ ꯁꯣꯝꯗ ꯎꯅꯤꯡꯗꯅ ꯉꯥꯎꯔꯒ ꯂꯩꯍꯧꯔꯤ꯫ ꯑꯗꯨꯒ ꯁꯣꯝꯗꯅ ꯂꯩꯕꯨ ꯂꯩꯇꯕ꯭ꯔꯥ ꯈꯪꯗꯦ꯫ ꯀꯩꯗꯧꯔꯖꯥꯠꯅꯣ ꯈꯪꯗꯦꯕ꯫ ꯉꯁꯤ ꯅꯣꯡ ꯅꯤꯅꯤꯁꯦ ꯃꯁꯛꯀ ꯎꯈꯤꯗꯕ ꯀꯨꯏꯔꯦ꯫ ꯑꯩꯈꯣꯏ ꯇꯥꯆꯧꯅ ꯃꯥ ꯎꯅꯤꯡꯃꯟꯗꯅ ꯉꯥꯎꯔꯒ ꯂꯩꯍꯧꯔꯤ꯫ ꯃꯈꯣꯏꯒꯤ ꯃꯃꯥꯗꯣ ꯑꯃꯨꯛ ꯂꯩꯔꯝꯗꯅꯀꯣ꯫ ꯍꯣꯏ ꯏꯆꯦ, ꯏꯆꯦ ꯇꯥꯕ꯭ꯔꯣ? ꯃꯄꯥꯜꯗ ꯀꯧꯔꯤꯕꯗꯨ ꯃꯈꯣꯏ ꯑꯅꯤꯃꯛ ꯇꯥꯔꯝꯃꯤ꯫ ꯇꯈꯦꯜꯂꯩꯅ ꯏꯃꯨꯡꯗꯒꯤ ꯂꯥꯎꯔꯛꯂꯝꯃꯤ꯫ ꯇꯈꯦꯜꯂꯩ ꯄꯥꯈꯠꯅ ꯍꯥꯏꯔꯛꯏ, "ꯅꯥꯎꯕꯤ! ꯅꯥꯎꯕꯤ! ꯅꯪ ꯑꯃꯨꯛꯇ ꯂꯥꯛꯑꯣ! ꯌꯥꯝ ꯊꯨꯅ ꯆꯪꯉꯛꯑꯣ!" ꯏꯃꯨꯡꯗꯒꯤ ꯌꯥꯝꯅ ꯄꯥꯈꯠꯅ ꯀꯧꯔꯛꯂꯤꯕꯗꯨ ꯃꯄꯥꯜꯗꯒꯤ ꯅꯥꯎꯕꯤꯅ ꯇꯥꯔꯝꯃꯤ꯫ ꯅꯥꯎꯕꯤ ꯃꯍꯥꯛꯁꯨ ꯄꯥꯈꯠꯅ ꯆꯦꯟꯁꯤꯜꯂꯛꯂꯝꯃꯤ꯫ ꯃꯇꯝ ꯑꯁꯤꯗ ꯃꯨꯈꯥꯏ ꯃꯍꯥꯛꯁꯨ ꯃꯤ ꯂꯥꯛꯑꯦ ꯇꯥꯕꯗ ꯃꯁꯥꯗꯨ ꯄꯥꯈꯠꯅ ꯆꯦꯟꯐꯝ ꯊꯤꯔꯝꯃꯤ꯫ ꯃꯍꯥꯛꯅ ꯆꯦꯟꯒꯦ ꯍꯦꯛ ꯇꯧꯕꯒ ꯅꯥꯎꯕꯤꯅ ꯎꯔꯗꯨꯅ ꯄꯥꯈꯠꯇꯨꯅ ꯅꯥꯎꯕꯤ ꯃꯍꯥꯛꯁꯨ ꯍꯦꯛꯇ ꯂꯥꯎꯔꯛꯂꯝꯃꯤ꯫ "ꯍꯣ ꯂꯩꯀꯥꯏ ꯂꯩꯀꯥꯏ, ꯍꯨꯔꯥꯟꯕ ꯆꯪꯉꯦ! ꯍꯨꯔꯥꯟꯕ ꯆꯪꯉꯦ! ꯃꯌꯥꯝ ꯂꯥꯛꯄꯤꯔꯣ!" ꯃꯨꯈꯥꯏ ꯄꯥꯈꯠꯅ ꯃꯈꯣꯏꯕꯨ ꯏꯟꯊꯣꯛꯇꯨꯅ ꯆꯦꯟꯒꯦ ꯇꯧꯕꯗ ꯅꯥꯎꯕꯤꯅ ꯃꯨꯈꯥꯏꯒꯤ ꯐꯨꯔꯤꯠꯇ ꯀꯟꯅ ꯌꯥꯟꯗꯨꯅ ꯐꯥꯔꯝꯃꯤ꯫ ꯀꯨꯏꯗꯦ, ꯂꯩꯀꯥꯏ ꯃꯤꯌꯥꯝ ꯑꯗꯨꯁꯨ ꯌꯧ ꯌꯧ ꯇꯧꯗꯨꯅ ꯍꯦꯛꯇ ꯆꯦꯟꯁꯤꯟꯅꯔꯛꯂꯝꯃꯤ꯫ ꯅꯨꯄꯤ ꯑꯃꯅ, "ꯀꯗꯥꯏꯅꯣ, ꯀꯗꯥꯏꯅꯣ ꯍꯨꯔꯥꯟꯕ ꯐꯥꯔꯦ ꯍꯥꯏꯗꯨꯕꯣ? ꯍꯩꯃꯥ, ꯃꯁꯤꯔꯣ? ꯍꯥꯏ, ꯂꯥꯎ, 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 ꯌꯥꯝ ꯊꯨꯅ ꯂꯥꯎ, ꯃꯄꯥꯜꯗ ꯂꯥꯛꯑꯣ, ꯊꯣꯛꯂꯛꯑꯣ, ꯂꯥꯛꯑꯣ!" ꯂꯣꯌꯨꯝꯕꯁꯨ ꯃꯌꯥꯝ ꯑꯗꯨꯒꯤ ꯃꯔꯛꯇ ꯌꯥꯎꯔꯝꯃꯤ꯫ ꯍꯥꯏ ꯅꯥꯎꯕꯤ, ꯀꯩꯗꯧꯔꯦ? ꯀꯅꯥꯅꯣ ꯍꯨꯔꯥꯟꯕ ꯄꯥꯏ ꯍꯥꯏꯗꯨꯕꯣ? ꯃꯁꯤꯔꯣ? ꯃꯁꯤ, ꯅꯪ ꯀꯔꯤꯒꯤ ꯃꯤꯒꯤ ꯃꯄꯣꯠ ꯍꯨꯕ, ꯍꯥ? ꯅꯨꯄꯥ ꯑꯃꯅ, "ꯂꯥꯎ, ꯂꯥꯎ, ꯁꯨꯃꯥꯡꯁꯤꯗ ꯄꯨꯊꯣꯔꯛꯑꯣ꯫ ꯃꯁꯤ ꯉꯁꯤꯗꯤ ꯆꯞ ꯆꯥꯅ ꯋꯥꯔꯛꯀꯗꯕꯅꯤ꯫" ꯄꯥꯜꯍꯩꯕꯤ ꯄꯥꯈꯠꯅ ꯆꯦꯟꯁꯤꯜꯂꯛꯂꯝꯃꯤ꯫ "ꯍꯩꯃꯥ, ꯍꯩꯃꯥ, ꯀꯩꯗꯧꯅꯔꯦ ꯃꯌꯥꯝ? ꯏꯕꯨꯡꯉꯣ ꯃꯨꯈꯥꯏ, ꯀꯩꯗꯧꯅꯔꯦ? ꯃꯌꯥꯝ, ꯏꯕꯨꯡꯉꯣ ꯃꯨꯈꯥꯏꯅ ꯀꯩꯗꯧꯔꯝꯃꯒꯦ?" ꯅꯨꯄꯤ ꯑꯃꯅ, "ꯏꯆꯦ, ꯌꯦꯡꯉꯨ ꯇꯨ, ꯃꯨꯈꯥꯏ ꯍꯥꯏꯕ꯭ꯔꯥ ꯑꯁꯤꯅ ꯏꯅꯦꯒꯤ ꯌꯨꯝꯗꯒꯤ ꯄꯣꯠ ꯍꯨꯔꯥꯜꯂꯦ ꯍꯥꯏꯗꯅ ꯃꯌꯥꯝ ꯆꯪꯗꯅ ꯐꯥꯔꯝꯂꯤꯕ ꯑꯁꯤꯅꯤ꯫" "ꯍꯥ? ꯀꯔꯤ? ꯀꯔꯤ ꯄꯣꯠ? ꯏꯕꯨꯡꯉꯣ ꯃꯨꯈꯥꯏ, ꯅꯪꯃꯛꯅ?" ꯇꯈꯦꯜꯂꯩ ꯁꯥꯎꯅꯤꯡꯅ ꯍꯥꯏꯔꯛꯂꯝꯃꯤ꯫ "ꯏꯃꯥꯅ ꯂꯨꯅ ꯇꯧꯖꯕ ꯇꯥ ꯃꯨꯈꯥꯏ ꯍꯨꯔꯥꯟꯕꯁꯦ ꯑꯁꯤꯅ ꯏꯃꯥꯅ ꯊꯝꯂꯝꯕ ꯁꯅꯥ ꯂꯤꯛ ꯃꯌꯥꯝꯗꯣ ꯄꯨꯗꯨꯅ ꯆꯦꯟꯒꯦ ꯇꯧꯔꯝꯃꯤꯕꯅꯤ꯫ ꯌꯦꯡꯉꯨ ꯃꯌꯥꯝ, ꯃꯥꯒꯤ ꯐꯨꯔꯤꯠꯈꯥꯎꯗ ꯌꯥꯎꯔꯤꯕꯁꯦ꯫" ꯅꯨꯄꯤ ꯑꯃꯅ, "ꯀꯗꯥꯏ, ꯀꯗꯥꯏ? ꯍꯣꯏꯅꯦꯍꯦ, ꯆꯨꯝꯃꯤꯅꯦ꯫ ꯃꯁꯤ ꯍꯥꯠꯂꯁꯤ ꯃꯌꯥꯝ꯫" ꯄꯥꯜꯍꯩꯕꯤ ꯃꯃꯥꯏ ꯃꯃꯤꯠ ꯑꯗꯨ ꯊꯛꯀꯠꯅ ꯑꯃꯗꯤ ꯄꯥꯈꯠꯅ ꯍꯥꯏꯔꯛꯏ, "ꯑꯦ, ꯁꯤꯗꯤ ꯑꯩꯅ ꯂꯨꯍꯣꯡꯕ ꯆꯠꯀꯦ ꯍꯥꯏꯗꯅ ꯊꯥꯡꯗꯣꯛꯇꯨꯅ ꯊꯝꯂꯝꯕꯗꯨꯅꯤꯅꯦ꯫ ꯏꯕꯨꯡꯉꯣ ꯃꯨꯈꯥꯏ, ꯅꯪꯃꯛꯅ ꯑꯩꯒꯤ ꯌꯨꯝꯁꯤꯗ ꯆꯪꯂꯒ ꯑꯩꯒꯤ ꯏꯄꯣꯠ ꯏꯔꯦꯜ ꯍꯨꯔꯥꯟꯒꯦ ꯍꯣꯠꯅꯔꯝꯃꯕ? ꯑꯩꯅꯗꯤ ꯅꯪꯕꯨ ꯏꯆꯥꯗꯒꯤꯁꯨ ꯍꯦꯟꯅ ꯂꯨꯅ ꯈꯟꯗꯨꯅ ꯅꯨꯡꯁꯤꯅ ꯊꯝꯃꯤ, ꯑꯗꯨꯒ ꯅꯪꯃꯛꯅ꯫" ꯑꯁꯤ ꯍꯥꯏꯗꯨꯅ ꯃꯨꯈꯥꯏꯒꯤ ꯃꯃꯥꯏ ꯑꯗꯨꯗ ꯈꯨꯄꯥꯛꯅ ꯊꯥꯔꯝꯃꯤ꯫ "ꯃꯌꯥꯝ, ꯑꯁꯨꯛ ꯐꯠꯇꯕ ꯃꯤꯁꯤꯕꯨ ꯑꯩ ꯃꯥꯒꯤ ꯃꯁꯛꯁꯦ ꯌꯦꯡꯅꯤꯡꯗꯦ꯫ ꯃꯌꯥꯝꯅ ꯊꯣꯛꯄ ꯇꯧꯕꯤꯔꯣ꯫" ꯅꯨꯄꯤ ꯑꯃꯅ, "ꯃꯌꯥꯝ, ꯑꯗꯨꯗꯤ ꯂꯩꯀꯥꯏ ꯑꯁꯤꯗ ꯍꯨꯔꯥꯟꯕ ꯂꯩꯕ ꯌꯥꯔꯣꯏ꯫ ꯂꯩꯀꯥꯏ ꯑꯁꯤꯗꯒꯤ ꯇꯥꯟꯊꯣꯛꯀꯗꯕꯅꯤ꯫ ꯃꯗꯨ ꯂꯩꯀꯥꯏ ꯑꯁꯤꯗ ꯑꯃꯨꯛ ꯍꯟꯅ ꯆꯪꯍꯟꯕ ꯌꯥꯔꯣꯏ꯫ ꯑꯗꯨꯒ ꯃꯥꯒꯤ ꯃꯌꯨꯝ ꯑꯗꯨꯁꯨ ꯃꯌꯥꯝ ꯆꯪꯗꯅ ꯃꯩ ꯊꯥꯒꯗꯕꯅꯤ꯫" ꯑꯃꯅ, "ꯊꯥꯒꯗꯕꯅꯤ, ꯊꯥꯒꯗꯕꯅꯤ꯫ ꯐꯠꯇꯕ ꯃꯤ ꯂꯩꯀꯥꯏ ꯑꯁꯤꯗ ꯂꯩꯕ ꯌꯥꯔꯣꯏ꯫ ꯏꯆꯥ ꯏꯁꯨ ꯃꯇꯧ ꯇꯝꯅꯔꯛꯀꯅꯤ꯫ ꯑꯩꯗꯤ ꯅꯍꯥꯟꯅ ꯈꯜꯂꯕꯅꯤ, ꯃꯁꯦ ꯀꯌꯥ ꯐꯕ ꯃꯤ ꯃꯥꯟꯗꯦ ꯍꯥꯏꯗꯅ꯫ ꯃꯁꯛ ꯑꯁꯦ ꯍꯦꯛ ꯌꯦꯡꯕꯗ ꯈꯪꯉꯦꯕ꯫ ꯍꯥꯏ, ꯅꯪꯅꯦ ꯁꯨꯃꯥꯏꯅ ꯍꯨꯔꯥꯟ ꯆꯤꯟꯊꯤ ꯇꯧꯔꯛꯏꯁꯦ ꯀꯌꯥꯝ ꯀꯨꯏꯔꯦ ꯍꯥ? ꯀꯌꯥꯝ ꯀꯨꯏꯔꯒꯦꯕ?" "ꯑꯩ ꯍꯥꯏꯖꯒꯦ, ꯑꯩ ꯍꯥꯏꯖꯒꯦ꯫" ꯅꯨꯄꯤ ꯑꯃꯅ, "ꯍꯥꯏꯌꯨ, ꯍꯥꯏꯌꯨ, ꯉꯁꯤꯗꯤ ꯁꯦꯡꯅ ꯍꯥꯏꯌꯨ, ꯅꯔꯣꯟ ꯆꯨꯝꯃꯨ ꯍꯥꯏꯔꯤꯕꯁꯤꯅꯤ꯫" "ꯍꯥꯏꯖꯒꯦ, ꯑꯩ ꯍꯥꯏꯖꯒꯦ꯫ ꯑꯩꯅ ꯁꯨꯃꯥꯏꯅ ꯃꯤꯒꯤ ꯃꯄꯣꯠ ꯃꯔꯜ ꯂꯧꯕ ꯇꯧꯔꯛꯂꯤꯕꯁꯤ ꯌꯥꯝꯅ ꯀꯨꯏꯔꯦ꯫ ꯃꯤꯒꯤ ꯃꯔꯜ ꯃꯊꯨꯝ ꯑꯩꯅ ꯁꯦꯜ ꯀꯌꯥ ꯑꯃ ꯂꯧꯊꯣꯛꯄꯒꯤ ꯊꯕꯛ ꯇꯧꯏ꯫" ꯄꯥꯜꯍꯩꯕꯤ ꯃꯊꯕꯥꯛ ꯌꯩꯗꯨꯅ ꯍꯥꯏꯔꯛꯏ, "ꯍꯩꯃꯥ, ꯍꯩꯃꯥ, ꯀꯌꯥꯗꯅꯣ ꯌꯦꯡꯉꯨꯅꯦ, ꯑꯩꯅꯗꯤ ꯃꯥꯕꯨ ꯀꯌꯥꯗ ꯂꯨꯅ ꯅꯨꯡꯁꯤꯅ ꯈꯜꯂꯨꯔꯤꯕ, ꯑꯗꯨꯒꯗꯤ ꯃꯥꯗꯤ ꯍꯨꯔꯥꯟ ꯑꯍꯥꯟꯕ ꯑꯣꯏꯔꯒ ꯂꯩꯔꯝꯃꯕ? ꯍꯥꯏ, ꯅꯪꯅꯦ, ꯅꯔꯨꯗꯨ ꯀꯣꯛꯎꯔ ꯅꯪ, ꯍꯥ? ꯅꯔꯨꯗꯨ ꯀꯣꯛꯎꯔꯕ? ꯏꯅꯦ, ꯏꯅꯦ, ꯑꯩ ꯂꯥꯟꯖꯔꯦ꯫ ꯑꯩꯕꯨ ꯑꯃꯨꯛꯇ ꯉꯥꯛꯄꯤꯌꯨ꯫ ꯀꯗꯥꯏ? ꯁꯅꯥ ꯂꯤꯛꯇꯣ ꯄꯤꯔꯛꯎ꯫ ꯅꯪ ꯑꯩꯁꯦ ꯐꯔꯗꯤ ꯌꯥꯝꯅ ꯐꯕꯅꯤ, ꯐꯠꯇ꯭ꯔꯕꯗꯤꯅꯦ ꯑꯩꯃꯨꯛ ꯐꯠꯇꯕ ꯂꯩꯇꯦ ꯍꯥꯏꯕꯁꯦ ꯅꯪ ꯈꯪꯗ꯭ꯔꯦꯅꯦ ꯍꯥ? ꯏꯅꯦ, ꯑꯩꯕꯨ ꯑꯃꯨꯛꯇ ꯀꯟꯕꯤꯌꯨ, ꯑꯩ ꯂꯥꯟꯖꯔꯦ꯫ ꯑꯩꯕꯨ ꯏꯅꯦꯅ ꯑꯃꯨꯛꯇ ꯀꯟꯕꯤꯌꯨ꯫ ꯀꯔꯤꯒꯤ ꯀꯟꯕ ꯍꯥ? ꯀꯔꯤꯒꯤ ꯀꯟꯕꯅꯣꯕ? ꯅꯃꯥꯏꯗꯨꯗ ꯈꯨꯄꯥꯛꯁꯤꯅ ꯑꯃꯨꯛ ꯊꯥꯔꯛꯑꯣ ꯍꯥꯏꯕ꯭ꯔꯣ? ꯃꯌꯥꯝ, ꯃꯌꯥꯝꯅ ꯊꯣꯛꯄ ꯇꯧꯕꯤꯔꯣ꯫ ꯑꯁꯨꯛ ꯐꯠꯇꯕ ꯃꯤꯁꯦ ꯑꯩ ꯃꯁꯛ ꯐꯥꯎ ꯌꯦꯡꯅꯤꯡꯗꯦ꯫ ꯅꯨꯄꯤ ꯑꯃꯅ, ꯃꯌꯥꯝ ꯑꯗꯨꯗꯤ ꯄꯨꯔꯁꯤ, ꯄꯨꯔꯁꯦ꯫ ꯂꯝꯕꯤ ꯁꯣꯔꯣꯛꯇ ꯈꯣꯡꯒꯣꯏꯅꯗꯨꯅ ꯃꯌꯨꯝ ꯃꯩ ꯊꯥꯗꯨꯅ ꯂꯩꯀꯥꯏ ꯑꯁꯤꯗꯒꯤ ꯇꯥꯟꯊꯣꯛꯂꯁꯤ ꯃꯌꯥꯝ꯫ ꯑꯃꯅ, ꯇꯥꯟꯊꯣꯛꯑꯁꯤ, ꯇꯥꯟꯊꯣꯛꯑꯁꯤ꯫ ꯑꯁꯨꯝꯅ ꯃꯌꯥꯝ ꯑꯗꯨꯅ ꯃꯨꯈꯥꯏꯕꯨ ꯄꯨꯗꯨꯅ ꯆꯠꯈꯤꯔꯝꯃꯤ꯫ ꯇꯈꯦꯜꯂꯩ ꯃꯥꯒꯤ ꯏꯖꯠꯄꯨ ꯇꯦꯝꯁꯤꯟꯅꯔꯛꯈꯤꯕ ꯑꯃꯗꯤ ꯃꯃꯥꯅ ꯃꯥꯕꯨ ꯃꯌꯨꯝꯗ ꯊꯣꯡ ꯂꯣꯟꯁꯤꯟꯗꯨꯅ ꯊꯝꯃꯨꯕꯅ ꯃꯥꯒꯤ ꯅꯨꯡꯁꯤꯕꯕꯨ ꯎꯅꯤꯡꯕꯅ ꯉꯥꯎꯔꯕꯤ ꯇꯈꯦꯜꯂꯩ ꯂꯣꯌꯨꯝꯕꯒꯤ ꯃꯅꯥꯛꯇ ꯆꯦꯟꯁꯤꯟꯈꯤꯔꯝꯃꯤ꯫ ꯁꯦ, ꯑꯩ ꯂꯥꯛꯑꯁꯤꯗꯤ ꯀꯔꯤꯃꯠꯇ ꯇꯧꯔꯣꯏ꯫ ꯅꯪꯒꯤ ꯅꯇꯨ ꯅꯥꯝꯃ ꯁꯣꯛꯄ ꯌꯥꯔꯣꯏ꯫ ꯀꯞꯀꯅꯨꯁꯦ꯫ ꯄꯥꯜꯍꯩꯕꯤꯅ ꯂꯣꯌꯨꯝꯕꯗ ꯇꯞꯅ ꯍꯥꯏꯔꯛꯏ, "ꯏꯕꯨꯡꯉꯣ, ꯏꯃꯥꯒꯤ ꯋꯥꯈꯜ ꯌꯥꯝꯅ ꯂꯥꯜꯂꯝꯃꯦ꯫ ꯏꯃꯥꯅ ꯑꯆꯥꯎ ꯑꯔꯝ ꯄꯥꯝꯂꯨꯕ ꯑꯣꯏꯕꯅ ꯉꯁꯤꯗꯤ ꯑꯩꯒꯤ ꯂꯟ ꯊꯨꯝ ꯑꯃꯗꯤ ꯏꯆꯥꯒꯤ ꯏꯖꯠꯄꯨꯁꯨ ꯇꯦꯝꯁꯤꯟꯅꯔꯝꯕ ꯑꯁꯨꯛ ꯐꯠꯇꯕ ꯃꯤꯑꯣꯏ ꯑꯃꯕꯨ ꯑꯩꯅ ꯌꯥꯝꯅ ꯋꯥꯡꯅ ꯊꯥꯡꯒꯠꯇꯨꯅ ꯊꯝꯂꯨꯔꯦ꯫ ꯉꯁꯤꯗꯤ ꯑꯩ ꯅꯤꯡꯉꯝꯗꯕꯅ ꯄꯤꯛ ꯊꯜꯂꯦ꯫ ꯁꯦꯡꯂꯕ ꯊꯃꯣꯏ ꯑꯅꯤꯒꯤ ꯅꯨꯡꯁꯤꯕꯕꯨ ꯑꯩꯅ ꯊꯥꯗꯠꯀꯦ ꯍꯥꯏꯗꯨꯅ ꯈꯜꯂꯨꯔꯦ꯫ ꯑꯩ ꯌꯥꯝꯅ ꯅꯤꯡꯉꯝꯃꯛꯇ꯭ꯔꯦ꯫ ꯃꯇꯝꯁꯤꯗ ꯃꯤꯕꯨ ꯍꯦꯛꯇ ꯊꯥꯖꯔꯨꯕ, ꯁꯦꯜ ꯄꯥꯏꯔꯦ ꯍꯥꯏꯗꯨꯅ ꯈꯨꯗꯤꯡꯃꯛꯄꯨ ꯂꯩꯕ ꯉꯝꯂꯅꯤ ꯍꯥꯏꯅ ꯈꯜꯂꯨꯕ ꯑꯩꯁꯦ ꯑꯩꯃꯨꯛ ꯄꯪꯕ ꯂꯩꯔꯝꯗ꯭ꯔꯦ꯫" ꯏꯃꯥ! ꯏꯃꯥꯒꯤ ꯏꯕꯦꯝꯃ, ꯉꯁꯤꯗꯤ ꯏꯃꯥ ꯅꯉꯣꯟꯗ ꯃꯥꯏꯊꯤꯔꯦ꯫ ꯏꯃꯥ ꯌꯥꯝꯅ ꯅꯤꯡꯉꯝꯃꯛꯇ꯭ꯔꯦ꯫ ꯑꯍꯜ ꯑꯣꯏꯔꯛꯂꯕ ꯑꯩꯅ ꯏꯆꯥꯕꯨ ꯐꯠꯇꯕ ꯃꯤꯑꯣꯏ ꯑꯃꯗ ꯀꯅꯥꯅꯣ ꯀꯔꯤꯅꯣ ꯈꯪꯗꯅ ꯊꯥꯖꯔꯨꯒꯦ ꯈꯜꯂꯨꯔꯦ꯫ ꯑꯩ ꯌꯥꯝꯅ ꯁꯣꯏꯈ꯭ꯔꯦ꯫ ꯑꯁꯨꯝꯅ ꯁꯨꯝ ꯂꯦꯞꯇꯨꯅ ꯋꯥꯔꯤ ꯁꯥꯟꯅꯔꯤꯉꯩꯗ ꯃꯪꯂꯦꯝ ꯄꯥꯎ ꯇꯥꯕꯗꯒꯤ ꯌꯥꯝ ꯁꯥꯎꯅ ꯂꯥꯛꯂꯝꯃꯤ꯫ ꯍꯥꯏ, ꯀꯔꯥꯏ ꯆꯠꯈ꯭ꯔꯦ ꯃꯤꯐꯠꯇꯗꯣ? ꯆꯩ ꯋꯥꯠꯄ ꯁꯥꯔꯤꯌꯦ꯫ ꯑꯩ ꯂꯩꯔꯤ ꯍꯥꯏꯕꯁꯦ ꯈꯪꯗꯕ ꯁꯥꯏ꯫ ꯏꯆꯥ ꯅꯨꯄꯥ ꯄꯣꯛꯇꯦ ꯍꯥꯏꯗꯨꯅ ꯑꯩꯕꯨ ꯎꯁꯤꯠꯇꯕꯅꯤ꯫ ꯀꯔꯥꯏ ꯆꯠꯈ꯭ꯔꯦ? ꯃꯈꯣꯏ ꯄꯥꯕ, ꯃꯨꯈꯥꯏꯗꯣ ꯂꯩꯀꯥꯏ ꯑꯁꯤꯗꯒꯤ ꯇꯥꯟꯊꯣꯛꯈ꯭ꯔꯦ꯫ ꯑꯩ ꯌꯥꯝꯅ ꯅꯤꯡꯉꯝꯃꯛꯇ꯭ꯔꯦ꯫ ꯏꯆꯥꯅ ꯈ꯭ꯋꯥꯏꯗꯒꯤ ꯍꯦꯟꯅ ꯐꯔꯦ ꯍꯥꯏꯅ ꯈꯜꯂꯒ ꯂꯩꯕ, ꯃꯤꯠꯅ ꯈꯣꯡꯅ ꯎꯕ ꯃꯤꯁꯛꯄꯨ ꯑꯩꯅ ꯁꯦꯜꯒꯤ ꯃꯌꯥꯏꯅ ꯑꯆꯥꯎ ꯑꯔꯝ ꯀꯥꯗꯨꯅ ꯅꯝꯊꯒꯦ ꯍꯥꯏꯗꯨꯅ ꯈꯜꯂꯨꯔꯦ꯫ ꯑꯗꯨꯕꯨ ꯑꯩꯒꯤ ꯅꯥꯄꯜ ꯑꯁꯤꯕꯨ ꯅꯝꯊꯕ ꯉꯝꯕ ꯃꯤ ꯂꯩꯔꯝꯃꯤ꯫ ꯍꯥꯏ, ꯏꯕꯦꯝꯃ, ꯂꯥꯎ, ꯏꯄꯥꯒꯤ ꯅꯥꯛꯇ ꯂꯥꯎ꯫ ꯏꯄꯥꯅ ꯏꯆꯥꯕꯨ ꯑꯣꯟꯊꯣꯛꯄ ꯃꯤꯁꯛ ꯑꯃꯗ ꯊꯥꯖꯒꯦ ꯈꯜꯂꯨꯔꯦꯗꯅ꯫ ꯌꯦꯡꯉꯨ ꯍꯣꯏ, ꯂꯣꯌꯨꯝꯕ, ꯅꯪꯁꯨ ꯂꯥꯎ ꯏꯄꯥꯒꯤ ꯅꯥꯛꯇ꯫ ꯌꯦꯡꯉꯣꯏ, ꯁꯦꯜ ꯍꯥꯏꯕꯁꯤꯗꯤ ꯇꯥꯜꯂꯒ ꯐꯪꯕꯅꯤ꯫ ꯄꯨꯛꯆꯦꯜ ꯁꯦꯡꯕ ꯃꯤ ꯑꯐꯕ ꯍꯥꯏꯕꯁꯤꯗꯤ ꯁꯦꯜꯅ ꯀꯩꯁꯨ ꯂꯩꯕ ꯌꯥꯔꯣꯏ꯫ ꯑꯗꯨꯅ ꯅꯪꯒꯤ ꯄꯨꯛꯆꯦꯜ ꯁꯦꯡꯕ ꯑꯩꯒꯤ ꯏꯆꯥꯕꯨ ꯇꯁꯦꯡ ꯇꯁꯦꯡꯅ ꯁꯦꯝꯕꯤꯗꯨꯅ ꯉꯥꯛꯄꯤ ꯁꯦꯟꯕꯤꯒꯗꯕ ꯃꯤꯁꯛꯇꯣ ꯅꯍꯥꯛ ꯈꯛꯇꯅꯤ꯫ ꯃꯥꯅꯤ, ꯃꯈꯣꯏ ꯃꯄꯥ, ꯏꯆꯥ ꯂꯣꯌꯨꯝꯕꯒꯤ ꯄꯨꯛꯆꯦꯜ ꯑꯗꯨꯕꯨ ꯑꯩꯈꯣꯏꯅ ꯈꯪꯂꯨꯗꯕꯅ ꯌꯥꯝꯅ ꯂꯥꯟꯅ ꯈꯜꯂꯨꯔꯦ꯫ ꯏꯕꯨꯡꯉꯣ, ꯏꯆꯥꯒꯤ ꯈ꯭ꯋꯥꯏꯗꯒꯤ ꯃꯇꯤꯛ ꯆꯥꯕ ꯃꯤꯁꯛꯇꯤ ꯅꯪ ꯈꯛꯇꯅꯤ꯫ ꯌꯦꯡꯉꯣꯏ, ꯑꯩꯈꯣꯏꯅ ꯇꯥꯜꯂꯤꯕ ꯁꯦꯜꯁꯤꯡꯁꯤꯗꯤ ꯅꯈꯣꯏꯒꯤ ꯉꯥꯛꯇꯅꯤ꯫ ꯉꯁꯤꯗꯤ ꯑꯩꯅ ꯐꯠꯇꯕ ꯋꯥꯈꯜꯅ ꯃꯥꯡꯒꯣꯏꯅꯗꯨꯅ ꯂꯥꯛꯄꯅ ꯏꯃꯤꯠꯇ ꯏꯕꯣꯛꯊꯣꯛꯀꯤ ꯏꯆꯥ ꯎꯕ ꯐꯪꯗ꯭ꯔꯦ꯫ ꯑꯗꯨꯕꯨ ꯑꯩ ꯉꯁꯤꯗꯤ ꯑꯩꯒꯤ ꯏꯆꯥꯅꯨꯄꯤ ꯑꯁꯦ ꯃꯍꯥꯛꯅ ꯂꯣꯏꯔꯦ ꯍꯥꯏꯅ ꯈꯜꯂꯤ꯫ ꯑꯩꯒꯤ ꯐꯠꯇ꯭ꯔꯕ ꯋꯥꯈꯜꯁꯦ ꯉꯁꯤꯗꯤ ꯂꯣꯏꯅꯃꯛ ꯃꯥꯡꯈ꯭ꯔꯦ꯫ ꯑꯗꯨꯅ ꯑꯩꯒꯤ ꯂꯟ ꯊꯨꯝ ꯂꯩꯔꯤꯕ ꯈꯨꯗꯤꯡꯃꯛ ꯅꯈꯣꯏ ꯑꯅꯤꯗ ꯂꯣꯏꯅꯃꯛ ꯁꯤꯟꯅꯔꯒꯦ꯫ ꯅꯈꯣꯏ ꯑꯅꯤꯕꯨ ꯏꯃꯥꯅ ꯆꯥꯎꯅ ꯂꯨꯍꯣꯡꯊꯣꯛꯄꯤꯔꯒꯦ꯫ ꯂꯨꯍꯣꯡꯕꯗ ꯆꯪꯒꯗꯕ ꯁꯦꯜ ꯃꯌꯥꯝꯗꯣ ꯑꯩ ꯂꯣꯏꯅ ꯄꯨꯊꯣꯛꯄꯤꯔꯒꯦ꯫ ꯂꯥꯎ, ꯉꯁꯤꯗꯤ ꯅꯈꯣꯏ ꯑꯅꯤꯒꯤ ꯅꯤꯡꯕ ꯊꯨꯡꯖꯔꯔꯣ꯫ ꯇꯈꯦꯜꯂꯩꯅ, ꯏꯃꯥ, ꯅꯆꯥꯅ ꯂꯥꯟꯈꯤꯕ ꯄꯨꯝꯕ ꯉꯥꯛꯄꯤꯌꯨ ꯏꯃꯥ꯫ ꯂꯣꯌꯨꯝꯕꯅ ꯑꯃꯨꯛ, ꯏꯃꯥ, ꯄꯥꯕ, ꯅꯆꯥꯅ ꯈꯨꯔꯨꯝꯖꯔꯤ꯫ ꯇꯈꯦꯜꯂꯩ ꯑꯃꯗꯤ ꯂꯣꯌꯨꯝꯕ ꯃꯃꯥ ꯃꯄꯥ ꯑꯅꯤꯕꯨ ꯈꯣꯏꯔꯝꯃꯤ꯫ ꯑꯋꯥꯕ ꯃꯤꯅꯣꯛ ꯃꯩꯁꯥ ꯑꯃꯗꯤ ꯑꯐꯥ ꯑꯄꯨꯟ ꯀꯌꯥ ꯑꯃꯅ ꯐꯥꯖꯤꯟꯗꯨꯅ ꯊꯝꯂꯛꯄ ꯅꯨꯡꯁꯤꯕ ꯉꯁꯤꯗꯤ ꯃꯄꯨ ꯃꯍꯥꯛꯅ ꯎꯕꯤꯗꯨꯅ ꯑꯁꯦꯡꯕ ꯅꯨꯡꯁꯤꯕꯒꯤ ꯅꯨꯡꯁꯤ ꯄꯟꯊꯨꯡ ꯍꯥꯏꯕꯗꯨ ꯌꯧꯈꯤꯔꯝꯃꯤ꯫ ꯑꯁꯨꯝꯅ ꯇꯈꯦꯜꯂꯩ ꯑꯃꯗꯤ ꯂꯣꯌꯨꯝꯕ ꯃꯈꯣꯏ ꯑꯅꯤꯕꯨ ꯃꯃꯥ ꯃꯄꯥ ꯑꯣꯏꯕ ꯃꯈꯣꯏꯅ ꯆꯥꯎꯅ ꯍꯔꯥꯎ ꯍꯔꯥꯎ ꯇꯧꯗꯨꯅ ꯂꯨꯍꯣꯡꯊꯣꯛꯄꯤꯔꯝꯃꯤ꯫ ꯅꯨꯃꯤꯠ ꯑꯁꯤꯗꯒꯤ ꯋꯥꯈꯜ ꯇꯥꯗꯕꯕꯨꯁꯨ ꯋꯥꯈꯜ ꯇꯥꯍꯟꯗꯨꯅ ꯅꯨꯡꯁꯤ ꯆꯥꯟꯅꯅ ꯅꯨꯡꯉꯥꯏ ꯌꯥꯏꯕꯤ ꯃꯔꯥꯡ ꯀꯥꯏꯅ ꯄꯥꯟꯈꯤꯔꯝꯃꯤ꯫